ꯑꯍꯥꯟꯕꯃꯛꯇꯗ ꯑꯩꯒꯤ ꯋꯥꯔꯤꯕꯨ ꯇꯥꯕꯤꯔꯤꯕ ꯃꯌꯥꯝꯕꯨ ꯏꯀꯥꯏ ꯈꯨꯝꯅꯕ ꯎꯠꯆꯔꯤ꯫ ꯉꯁꯤꯒꯤ ꯋꯥꯔꯤꯁꯤꯗꯤ ꯃꯤꯑꯣꯏꯕ ꯑꯃꯁꯦ ꯃꯥꯁꯦ ꯌꯥꯝ ꯐꯠꯇꯕ ꯃꯤꯁꯛ ꯑꯃ ꯑꯣꯏꯔꯛꯑꯦꯕ꯫ ꯑꯗꯣ ꯃꯥꯅ ꯐꯠꯇꯕ ꯃꯤꯁꯛ ꯑꯃ ꯑꯣꯏꯔꯛꯈꯤꯕꯒꯤ ꯐꯠꯇꯕ ꯂꯝꯕꯤꯁꯤꯗ ꯈꯣꯡꯗꯥꯔꯛꯈꯤꯕꯒꯤ ꯃꯔꯝꯁꯤꯡꯗꯨꯅꯤ ꯑꯩ ꯃꯌꯥꯝꯗ ꯈꯤꯇꯪ ꯁꯦꯌꯔ ꯇꯧꯖꯔꯛꯀꯦ꯫ ꯍꯧꯖꯤꯛꯀꯤ ꯅꯨꯄꯥꯁꯦ ꯃꯥꯁꯦ ꯌꯥꯝꯅ ꯐꯠꯇꯕ ꯃꯤꯁꯛꯁꯤꯡꯒꯤ ꯃꯅꯨꯡ ꯑꯃꯗ ꯆꯜꯂꯦ꯫ ꯃꯥꯅ ꯇꯧꯔꯨꯕ ꯊꯕꯛ ꯑꯃꯠꯇ ꯑꯐꯕ ꯊꯕꯛ ꯑꯃꯠꯇ ꯌꯥꯎꯗꯦꯕꯀꯣ꯫ ꯃꯥꯅ ꯄꯤꯛꯂꯤꯉꯩ ꯃꯇꯝ ꯍꯥꯏꯇꯥꯔꯦ, ꯃꯥꯅ ꯒ꯭ꯌꯥꯟꯗꯤ ꯇꯥꯔꯛꯄ, ꯑꯩꯈꯣꯏꯒꯤ ꯋꯥꯈꯜꯗꯤ ꯇꯥꯕ, ꯑꯗꯣ ꯑꯉꯥꯡꯗꯤ ꯈꯔ ꯑꯣꯏꯔꯤꯉꯩ ꯃꯇꯝꯁꯤꯗ ꯃꯥꯅ ꯃꯃꯥꯒ ꯃꯄꯥꯒ ꯈꯠꯅꯕꯁꯦ ꯃꯥ ꯌꯥꯝ ꯇꯣꯏꯅ ꯎꯏ꯫ ꯅꯣꯡꯃꯇ ꯃꯄꯥꯁꯤꯅ ꯃꯃꯥꯗ ꯍꯥꯏꯕ ꯋꯥꯗ ꯃꯃꯥꯅ ꯐꯖꯅ ꯅꯣꯔꯃꯦꯜ ꯇꯥꯅ ꯈꯨꯝꯈꯤꯗꯦ꯫ ꯁꯪꯀꯠꯂꯒꯗ ꯑꯗꯨꯝ ꯈꯨꯝꯅꯕ ꯍꯥꯏꯇꯥꯔꯦꯅꯦ꯫ ꯃꯃꯥꯅꯁꯨ ꯋꯥ ꯑꯃ ꯍꯥꯏꯕꯗꯅꯦ ꯃꯄꯥꯁꯤꯗ ꯑꯩꯈꯣꯏ ꯉꯥꯏꯍꯥꯛꯇꯪ ꯅꯣꯛꯈꯦꯗꯅ ꯋꯥꯔꯤ ꯁꯥꯟꯅꯔꯝꯃꯁꯨꯅꯦ ꯉꯥꯏꯍꯥꯛ ꯂꯩꯒꯗ ꯄꯨꯗ꯭ꯔꯨꯞ ꯍꯦꯛꯇ ꯐꯨꯅꯔꯛꯄ ꯃꯣꯏꯁꯦ꯫ ꯃꯥꯁꯦ ꯀꯩꯅꯣꯅꯦꯅ ꯈꯜꯂꯒ ꯃꯥꯁꯦ ꯇꯤꯡꯉꯛ ꯌꯦꯡꯉꯦ꯫ ꯃꯃꯥ ꯃꯄꯥꯅ ꯈꯠꯅꯕ ꯃꯇꯝꯗꯁꯨ ꯃꯥ ꯈꯥꯝꯗꯦ꯫ ꯃꯥ ꯇꯨꯃꯤꯟꯅ ꯅꯥꯀꯜ ꯑꯃꯗ ꯇꯥꯁꯜꯂꯒ ꯃꯥꯅ ꯇꯨꯃꯤꯟꯅ ꯌꯦꯡꯕꯒꯤ ꯍꯩꯅꯕꯤ ꯑꯃ ꯂꯩꯔꯛꯑꯦ꯫ ꯃꯣꯏꯒꯤ ꯀꯩꯅꯣꯁꯦ ꯋꯥꯔꯤ ꯁꯥꯟꯅꯕ ꯃꯇꯝꯗ ꯃꯃꯥꯒ ꯃꯄꯥꯒꯁꯦꯀꯣ, ꯃꯤ ꯃꯄꯣꯠꯁꯦ ꯁꯤ ꯍꯨꯔꯥꯜꯂꯨꯔꯗꯤ ꯁꯤꯁꯤꯉꯩꯗꯤ ꯀꯥꯟꯅꯅꯤ ꯀꯥꯏꯅ, ꯍꯥꯏꯗꯤ ꯏꯪꯈꯣꯜ ꯑꯃꯗ ꯄꯣꯠ ꯆꯩ ꯑꯃ ꯄꯥꯜꯂꯦꯗꯅꯀꯣ, ꯁꯤꯁꯤꯃꯗꯤ ꯑꯩꯅ ꯄꯣꯔꯛꯏꯅꯤ, ꯏꯃꯨꯡꯗ ꯍꯦꯟꯖꯥꯡ ꯂꯩꯍꯧꯗꯗ ꯑꯩꯅ ꯁꯤꯁꯦ ꯄꯣꯔꯛꯏꯅꯤ ꯈꯪꯉꯕ꯭ꯔꯥ ꯀꯥꯏꯅ ꯍꯥꯏꯕ ꯀꯥꯟꯁꯤꯗꯅꯦ, ꯃꯃꯥꯅ ꯍꯨꯔꯥꯜꯂꯛꯑꯁꯨ ꯃꯄꯥꯁꯤꯅ ꯀꯩꯁꯨ ꯁꯥꯎꯗꯕ, ꯏꯃꯨꯡꯁꯤꯗ ꯍꯨꯔꯥꯟꯕ ꯄꯣꯠ ꯄꯨꯁꯜꯂꯛꯄꯁꯦ, ꯑꯗꯒꯤ ꯃꯃꯥꯅ ꯑꯣꯏꯔꯣ ꯃꯄꯥꯅ ꯑꯣꯏꯔോ ꯃꯣꯏꯅ ꯉꯝꯖꯕꯤ ꯃꯑꯣꯡꯗ ꯍꯨꯔꯥꯜꯂꯛꯄ ꯄꯣꯠꯁꯦ ꯅꯣꯡꯃꯇ ꯁꯥꯎꯅꯗꯦꯕꯀꯣ꯫ ꯅꯪ ꯀꯩꯗꯧꯕꯒꯤ ꯁꯤ ꯍꯨꯔꯥꯜꯂꯛꯏꯅꯣꯅ ꯃꯃꯥꯅꯁꯨ ꯃꯄꯥꯗ ꯍꯥꯏꯗꯦ, ꯑꯗꯩ ꯃꯄꯥꯅꯁꯨ ꯃꯃꯥ ꯅꯪ ꯀꯩꯗꯧꯕꯒꯤ ꯁꯤ ꯍꯨꯔꯥꯜꯂꯛꯏꯅꯣ ꯍꯥꯏꯕꯁꯦ ꯍꯥꯏꯈꯤꯗꯦ꯫ ꯃꯥꯅ ꯒ꯭ꯌꯥꯟ ꯇꯥꯔꯛꯄꯗꯒꯤ ꯁꯤꯒꯤ ꯌꯥꯅꯗꯕꯒꯤ ꯃꯑꯣꯡꯁꯦ ꯎꯈꯤꯗꯦ꯫ ꯃꯤꯒꯤ ꯏꯃꯨꯡꯗꯒꯤ ꯄꯣꯠ ꯍꯨꯔꯥꯜꯂꯛꯄ, ꯑꯗꯒꯤ ꯃꯤꯒꯤ ꯏꯪꯈꯣꯜꯗꯒꯤ ꯄꯣꯠ ꯆꯩ ꯑꯃ ꯍꯨꯔꯥꯜꯂꯛꯄ ꯃꯇꯝꯁꯤꯗ ꯃꯣꯏꯕꯥꯅꯤꯁꯦ ꯌꯥꯝꯅ ꯍꯔꯥꯎꯕꯒꯤ ꯃꯑꯣꯡ ꯃꯇꯧ ꯑꯃ ꯎꯏꯌꯦꯕꯀꯣ꯫ ꯁꯤꯒꯤ ꯃꯀꯣꯛꯁꯤꯅ ꯍꯧꯖꯤꯛꯀꯤ ꯑꯉꯥꯡꯁꯦ, ꯁꯤꯁꯤꯒꯤ ꯃꯀꯣꯛꯁꯤꯗ ꯆꯨꯈꯤꯕꯁꯤꯗ ꯃꯥꯁꯦ ꯁꯤꯗꯒꯤ ꯄꯣꯠ ꯍꯨꯔꯥꯟꯕꯁꯦ ꯐ ꯃꯥꯜꯂꯦꯅ ꯅꯝꯕꯔ 1 ꯁꯤꯒꯤ ꯀꯩꯅꯣꯁꯦ ꯋꯥꯈꯜꯁꯦ ꯃꯉꯣꯟꯗ ꯈꯟꯈ꯭ꯔꯦ꯫ ꯃꯥꯁꯤꯁꯨ ꯁ꯭ꯀꯨꯜ ꯆꯠꯃꯤꯟꯅꯕ ꯃꯌꯥꯝ ꯃꯃꯥꯟꯅꯕ ꯇꯤꯟꯅꯕ ꯃꯇꯝꯗꯅꯦ ꯈꯪꯕ꯭ꯔꯥ, ꯃꯥꯁꯨ ꯃꯤꯒꯤ ꯇꯁꯦꯡꯅ ꯄꯦꯟꯁꯤꯜ ꯐꯖꯕ ꯑꯗꯒꯤ ꯑꯗꯨꯝ ꯎꯕ ꯍꯥꯏꯇꯥꯔꯦ꯫ ꯃꯃꯥꯟꯅꯕꯅ ꯁꯥꯟꯅꯄꯣꯠ ꯑꯃ ꯄꯥꯏꯔꯦꯗꯅꯀꯣ, ꯁ꯭ꯀꯨꯜꯗꯒ ꯁꯥꯟꯅꯄꯣꯠꯀꯁꯦ ꯂꯥꯏꯛ ꯕꯦꯛ ꯃꯅꯨꯡꯗꯒ ꯑꯗꯨꯝ ꯍꯥꯞꯆꯕꯗꯣ ꯈꯪꯕ꯭ꯔꯥ, ꯑꯁ ꯑꯩ ꯁꯤ ꯂꯩ ꯂꯣꯟꯅꯒ ꯎꯠꯄꯗꯣ ꯃꯃꯥꯟꯅꯕꯁꯤꯡꯗ, ꯑꯩꯒꯤ ꯁꯤ ꯂꯩꯔꯛꯑꯦ ꯕꯕꯥꯅ ꯃꯃꯥꯅ ꯀꯥꯏꯅꯒ ꯊꯝꯖꯤꯟꯖꯕ ꯄꯣꯠ ꯍꯥꯏꯇꯥꯔꯦ꯫ ꯃꯥꯅ ꯇꯨꯃꯤꯟꯅ ꯍꯨꯔꯥꯟꯅꯤꯡꯕꯒꯤ ꯋꯥꯈꯜꯂꯣꯟꯁꯦ ꯑꯗꯨꯝ ꯄꯣꯛꯑꯦꯕꯀꯣ, ꯍꯨꯔꯥꯟꯒꯦꯅ ꯑꯗꯨꯝ ꯇ꯭ꯔꯥꯏ ꯇꯧꯕ ꯍꯥꯏꯇꯥꯔꯦꯅꯦ꯫ ꯗ ꯃꯃꯥꯟꯅꯕꯁꯤꯡꯁꯤꯅꯒ ꯎꯗꯅ ꯅꯪꯒꯤ ꯕꯦꯛꯇ ꯌꯥꯎꯕꯗꯣ ꯃꯥꯅ ꯍꯨꯔꯥꯟꯒꯦ ꯇꯧꯕꯅꯤ ꯀꯥꯏ ꯑꯣꯖꯥꯗꯒ ꯍꯥꯏꯗꯣꯛꯇꯅ ꯃꯥꯁꯦ ꯑꯣꯖꯥꯒꯤ ꯆꯩ ꯌꯥꯝ ꯆꯥꯈꯤ꯫ ꯃꯥꯅ ꯂꯥꯏꯔꯤꯛ ꯇꯝꯃꯤꯁꯦꯀꯣ, ꯁ꯭ꯀꯨꯜꯒꯤ ꯐꯤꯁꯦ ꯆꯥꯡ ナꯏꯅ ꯊꯤꯗꯦ, ꯃꯃꯥꯅꯁꯨ ꯃꯄꯥꯅꯁꯨ꯫ ꯃꯥꯁꯦ ꯂꯥꯏꯔꯤꯛ ꯇꯝꯃꯁꯨ ꯌꯥꯏ ꯇꯝꯗ꯭ꯔꯁꯨ ꯌꯥꯏꯅ ꯈꯟꯗꯣꯔꯛꯄ ꯍꯥꯏꯇꯥꯔꯦꯅꯦ꯫ ꯅꯣꯡꯃꯇ ꯁ꯭ꯀꯨꯜꯒꯤ ꯑꯩꯈꯣꯏꯒꯤ ꯂꯥꯏꯔꯤꯛ ꯑꯃ ꯁꯨꯅ ꯂꯩꯕꯤꯔꯛꯇꯦ, ꯕꯣꯏ ꯑꯃ ꯁꯨꯅ ꯂꯩꯕꯤꯔꯛꯇꯦ꯫ ꯁ꯭ꯀꯨꯜ ꯆꯠꯂꯝꯗꯥꯏꯗ ꯅꯪꯒꯤ ꯀꯔꯤ ꯋꯥꯠꯂꯤ, ꯑꯗꯒꯤ ꯆꯥꯛꯁꯦ ꯈꯔ ꯆꯥꯊꯣꯛꯑꯒ ꯆꯠꯂꯣ ꯀꯥꯏꯅꯒ ꯍꯥꯏꯗꯦ꯫ ꯅꯣꯡꯃꯇ ꯄꯩꯁꯥꯁꯤꯃ ꯄꯤꯔꯛꯇꯦ, ꯅꯪ ꯁ꯭ꯀꯨꯜꯗ ꯁꯤꯁꯤꯃ ꯆꯥꯎꯀꯣꯅ꯫ ꯌꯥꯝꯅ ꯃꯑꯣꯡ ꯆꯥꯗꯕ ꯃꯃꯥ ꯃꯄꯥꯅꯦꯕꯀꯣ꯫ ꯆꯠꯅꯤꯡꯉꯒ ꯆꯠꯂꯨ, ꯆꯠꯅꯤꯡꯗ꯭ꯔꯒ ꯇꯣꯛꯎ, ꯇꯝꯅꯤꯡꯉ ꯇꯝꯃꯨ, ꯇꯝꯅꯤꯡꯗ꯭ꯔ ꯇꯣꯛꯑꯣꯅ ꯍꯥꯏꯕ꯫ ꯃꯌꯥꯝꯅ ꯍꯩꯅꯕꯗꯤ ꯎꯔꯀꯣ, ꯃꯌꯥꯝ ꯑꯦꯛꯖꯥꯝꯒ ꯍꯥꯏꯗꯣꯔꯛꯄꯗ ꯃꯌꯥꯝꯅ ꯑꯗꯨꯝ ꯈꯔ ꯍꯩꯕ ꯃꯤꯅ ꯌꯥꯎꯔꯛꯑꯅꯤ, ꯃꯥꯅ ꯑꯩꯈꯣꯏꯒꯤ ꯃꯤꯊꯤꯗ ꯂꯥꯛꯑꯦꯗꯅꯀꯣ꯫ ꯂꯥꯛꯄ ꯃꯇꯝꯁꯤꯗ ꯃꯃꯥꯒ ꯃꯄꯥꯒꯅ ꯆꯪꯁꯤꯜꯂꯒ ꯉꯥꯡꯕꯤꯗꯣꯏꯕ ꯑꯉꯥꯡꯁꯤꯗ, ꯃꯤ ꯃꯆꯥꯅ ꯁꯨꯃꯥꯏꯅ ꯐꯩ ꯅꯪꯅ ꯀꯩꯝ ꯇꯧꯗꯦ, ꯆꯩꯅꯒꯁꯦ ꯃꯐꯝ ꯃꯔꯥꯡ ꯈꯪꯗꯅ ꯃꯣꯏ ꯃꯃꯥꯁꯦ ꯃꯐꯝ ꯃꯔꯥꯡ ꯈꯪꯗꯅ ꯃꯆꯥꯁꯤꯗ ꯄꯪꯐꯨꯗ ꯐꯨꯏ ꯍꯥꯏꯕ꯫ ꯃꯄꯥꯁꯤꯁꯨ ꯆꯞ ꯃꯥꯟꯅꯩ, ꯃꯃꯥꯗꯒꯤ ꯇꯥꯗꯦ, ꯍꯥꯏꯗꯤ ꯃꯣꯏꯁꯦ ꯉꯥꯎꯕ ꯆꯞ ꯃꯥꯟꯅꯕ ꯍꯥꯏꯒꯗ꯭ꯔꯥ ꯃꯇꯝꯗꯨꯗ ꯑꯗꯨꯃꯥꯏꯅ ꯇꯧꯋꯦ꯫ ꯃꯥꯅ ꯌꯥꯝ ꯅꯨꯡꯉꯥꯏꯇꯕ ꯊꯧꯗꯣꯛ ꯍꯥꯏꯔꯒ, ꯃꯥꯅ ꯑꯩꯈꯣꯏꯒꯤ ꯆꯥꯛ ꯆꯥꯕ ꯃꯇꯝꯁꯦ ꯃꯃꯥꯒ ꯃꯥꯒꯁꯦ ꯆꯥꯛꯁꯦ ꯄꯨꯟꯅ ꯆꯥꯏꯌꯦꯕꯀꯣ, ꯆꯥꯛꯇꯤ ꯄꯨꯟꯅ ꯆꯥꯃꯤꯟꯅꯩ꯫ ꯁꯤꯒꯤ ꯃꯇꯝꯁꯤꯗ ꯃꯄꯥꯁꯤꯒ ꯈꯠꯅꯔꯅꯤ, ꯃꯄꯥꯁꯤꯅ ꯌꯨ ꯉꯥꯎꯔꯒ ꯍꯜꯂꯛꯑꯅꯤꯀꯣ, ꯍꯤꯗꯥꯛ ꯉꯥꯎꯔꯒ ꯍꯜꯂꯛꯑꯅꯤ, ꯑꯗꯨꯒ ꯃꯥ ꯍꯜꯂꯛꯇ꯭ꯔꯤꯉꯩꯗ ꯆꯥꯛ ꯆꯥꯊꯣꯛꯑꯝꯃꯤꯁꯦ ꯀꯩꯒꯤꯅꯣ ꯍꯥꯏꯔꯗꯤ ꯃꯃꯥꯁꯤꯅꯁꯨ ꯃꯇꯝꯗꯅꯦ ꯑꯗꯨꯝ ꯁꯪꯀꯠꯂꯒ ꯈꯨꯝꯃꯦ꯫ ꯃꯥꯅ ꯈꯪꯉꯛꯄꯗꯩ ꯃꯃꯥꯒ ꯃꯄꯥꯒꯁꯦ ꯂꯤꯔꯤ ꯈꯣꯏꯔꯤꯅ ꯋꯥꯔꯤ ꯁꯨꯡꯁꯥꯟ ꯁꯥꯟꯅꯗꯦ, ꯃꯃꯥꯅꯁꯨ ꯁꯪꯀꯠꯂꯒ ꯈꯨꯝꯗꯣꯏꯅꯦꯕꯀꯣ꯫ ꯁꯤꯗ ꯆꯥꯔꯤꯕ ꯆꯥꯛꯁꯦ, ꯍꯥꯎꯅ ꯆꯥꯖꯔꯤꯕ ꯆꯥꯛꯁꯦ ꯑꯄꯥꯏ ꯄꯣꯠꯅ ꯂꯪꯁꯤꯜꯂꯛꯄꯤ, ꯏꯁꯤꯡ ꯂꯩꯗꯅ ꯏꯁꯤꯡꯗꯨꯅ ꯖ꯭ꯋꯥꯏ ꯂꯥꯎ ꯍꯩꯖꯤꯜꯂꯛꯄꯤ꯫ ꯃꯣꯏꯁꯦ ꯆꯥꯛ ꯆꯥꯕꯁꯦ ꯀꯣꯝꯄꯥꯛꯇ ꯆꯥꯏ ꯍꯥꯏꯌꯦꯕꯀꯣ, ꯄꯨꯈꯝꯗꯒ ꯊꯣꯏꯅ ꯆꯥꯔꯛꯇꯦ꯫ ꯃꯃꯥꯁꯦ ꯀꯣꯝꯄꯥꯛꯇꯒ ꯑꯗꯨꯝ ꯄꯪꯆꯥ ꯆꯥꯔꯛꯑꯦ ꯍꯥꯏ꯫ ꯀꯣꯝꯄꯥꯛꯇ ꯆꯥꯛ ꯆꯥꯕꯁꯤꯗꯅꯦ ꯈꯟꯅꯔꯀꯥꯟꯗ ꯃꯄꯥꯅꯅꯦ ꯑꯩꯈꯣꯏꯒꯤ ꯃꯇꯝꯗꯗꯤ ꯑꯩꯈꯣꯏꯒꯤ ꯕꯥꯔꯇꯤꯟ ꯏꯁꯤꯡꯁꯦ, ꯑꯩꯈꯣꯏꯒꯤ ꯆꯥꯛꯈꯨꯝ ꯏꯁꯤꯡ ꯍꯥꯏꯇꯥꯔꯦꯅꯦ, ꯁꯤꯁꯦ ꯕꯥꯔꯇꯤꯟꯁꯦ ꯆꯥꯛꯈꯨꯝꯗ ꯊꯝꯖꯕꯗꯣ, ꯕꯥꯔꯇꯤꯟꯁꯤꯗ ꯖꯣꯔꯣ ꯖꯣꯔꯣ ꯍꯩꯖꯤꯜꯂꯛꯇꯣꯏꯅꯦ ꯄꯨꯡꯆꯥꯏ꯫ ꯆꯥꯛꯁꯦ ꯍꯥꯎꯅ ꯆꯥꯔꯝꯕꯁꯤꯗ ꯃꯥꯁꯦ ꯄꯥꯈꯠꯂꯤ, ꯑꯗꯨꯒ ꯁꯥꯎꯅꯤꯡꯕꯁꯨ ꯐꯥꯎꯋꯦ꯫ ꯃꯄꯥ ꯑꯣꯏꯔꯁꯨꯀꯣ ꯌꯥꯝꯅ ꯅꯨꯡꯉꯥꯏꯇꯕ ꯁꯥꯎꯅꯤꯡꯕ ꯑꯃꯗꯤ ꯐꯥꯎꯋꯦ ꯍꯥꯏꯌꯦꯕ, ꯃꯤ ꯆꯥꯛ ꯆꯥꯔꯤꯉꯩꯁꯤꯗ ꯀꯥꯏꯅ ꯈꯟꯕꯗꯣ꯫ ꯁꯤꯗꯤ ꯑꯃꯨꯛ ꯐꯨꯅꯔꯅꯤ ꯃꯃꯥꯒ ꯃꯄꯥꯒꯁꯦ, ꯃꯥ ꯈꯥꯝꯗꯦ, ꯃꯥ ꯇꯨꯃꯤꯟꯅ ꯌꯦꯡ ꯂꯩꯗꯣꯏꯅꯤ꯫ ꯗ ꯃꯃꯥꯅꯅꯦ ꯃꯉꯣꯟꯗ ꯑꯃꯨꯛ ꯍꯥꯏꯗꯣꯏꯅꯦꯕ, ꯆꯥꯏꯁꯤꯡꯁꯦ ꯂꯣꯏꯁꯜꯂꯣꯅ꯫ ꯃꯥꯁꯨ ꯂꯣꯏꯁꯟꯅꯤꯡꯗꯕꯗꯣ ꯑꯉꯥꯡꯅꯤꯅ ꯈꯪꯕ꯭ꯔꯥ, ꯆꯥꯏꯕ ꯍꯥꯏꯗꯤ ꯄꯣꯠꯁꯤꯅ ꯀꯗꯥꯏꯗ ꯊꯝꯗꯣꯏꯅꯣ, ꯑꯗꯩ ꯆꯥꯔꯤ ꯄꯣꯠ ꯊꯝꯐꯝ ꯈꯪꯗꯕꯤ ꯍꯥꯏꯇꯥꯔꯦꯅꯦ꯫ ꯁꯨꯃꯥꯏꯅ ꯂꯣꯏꯁꯟꯐꯝ ꯈꯪꯗꯗꯅ ꯍꯩꯇ ꯂꯣꯏꯁꯜꯂꯤꯉꯩꯁꯤꯗꯅꯦ ꯃꯃꯥꯅ ꯑꯃꯨꯛ ꯃꯄꯥ ꯈꯠꯅꯕꯩ ꯑꯁꯥꯎꯕꯗꯣ ꯇꯥꯏꯅꯐꯝ ꯈꯪꯗꯗꯅ ꯃꯉꯣꯟꯗ ꯇꯥꯏꯅꯕꯤꯗꯣꯏꯅꯤ꯫
ꯁꯤꯡ ꯊꯣꯡꯅꯕ ꯆꯥꯛꯁꯦ ꯁꯤꯁꯤꯅ ꯂꯧꯊꯣꯛꯄ ꯁꯤꯁꯤꯅ ꯑꯗꯨꯝ ꯀꯩꯅꯣ ꯃꯀꯣꯛꯅꯤ ꯈꯪꯗꯦ ꯅꯪꯒꯟꯅꯤ ꯈꯪꯗꯦ ꯐꯠ ꯐꯠ ꯑꯗꯨꯝ ꯀꯟꯊꯔꯛꯄꯤ ꯃꯥ ꯆꯩꯅꯥ ꯈꯥꯡꯉꯒ ꯃꯥꯁꯦ ꯍꯧꯗꯅ ꯆꯦꯟꯕ ꯌꯥꯝ ꯌꯥꯎꯋꯦ ꯍꯥꯏꯌꯦꯕ ꯁꯨꯃꯥꯏꯅ ꯇꯧꯋꯤ ꯑꯗꯒꯤ ꯃꯥꯅꯅꯦ ꯑꯩꯈꯣꯏꯒꯤ ꯄꯣꯠꯁꯦ 마수 와칸세 팟다바 둠 칼레 바이디 마마 아빠기 모모 ꯇꯧꯅꯅꯤ ꯈꯪꯗꯦ ꯃꯥꯁꯦ ꯋꯥꯈꯜ ꯑꯐꯕ ꯑꯝꯇ ꯈꯜꯂꯛꯇ꯭ꯔꯦ ꯗꯨꯀꯥꯟꯗ ꯃꯃꯥꯅꯅꯦ ꯄꯣꯠ ꯂꯩꯕ ꯊꯥꯗꯣꯏꯅꯦꯕ ꯅꯪ ꯁꯤꯒꯤ ꯄꯣꯠꯁꯦ ꯂꯩꯔꯛꯑꯣꯅ ꯃꯥꯅꯗꯤ ꯆꯥꯅꯤꯡꯕ ꯑꯆꯥꯄꯣꯠꯁꯦ ꯂꯩꯔꯕ ꯃꯇꯝꯗ ꯀꯥꯎꯊꯣꯛꯄꯅꯤ ꯈꯪꯗꯦ ꯑꯗꯨꯒ ꯂꯝ ꯍꯦꯟꯈꯤꯕꯒꯤ ꯋꯥꯈꯜꯂꯣꯟ ꯑꯃ ꯂꯩꯕꯅꯅꯤ ꯈꯪꯗꯦ ꯃꯃꯥꯅ ꯂꯩꯔꯣ ꯍꯥꯏꯕ ꯄꯣꯠꯁꯦ ꯃꯥꯅ ꯅꯨꯃꯤꯠꯇꯨꯗ ꯃꯕꯨꯛ ꯊꯟꯅ ꯆꯥꯈ꯭ꯔꯕ ꯀꯩꯝ ꯆꯥꯅꯤꯡꯗ꯭ꯔꯗꯤ ꯃꯃꯥꯅ ꯂꯩꯔꯣ ꯍꯥꯏꯕ ꯄꯣꯠꯁꯦ ꯑꯗꯨꯝ ꯂꯩ ꯑꯗꯨꯒ ꯃꯥꯅ ꯌꯥꯝ ꯆꯥꯅꯤꯡꯉꯨꯔꯕ ꯆꯥꯛꯀꯁꯦ ꯌꯥꯝ ꯂꯥꯝꯃꯨꯔꯕ ꯃꯃꯥꯅ ꯂꯩꯔꯣ ꯍꯥꯏꯕ ꯄꯣꯠꯁꯦ ꯂꯩꯗꯕꯤꯗ ꯃꯥꯅ ꯆꯥꯅꯤꯡꯕ ꯑꯆꯥꯄꯣꯠꯁꯦ ꯆꯥꯊꯣꯛꯇꯣꯏꯅꯦ ꯑꯗꯨꯒ ꯆꯥꯊꯣꯛꯑꯒ ꯀꯩꯅꯣꯗ ꯊꯝꯗꯣꯏ ꯁꯥꯟꯅꯔꯒ ꯂꯩꯊꯣꯛꯇꯣꯏꯕ ꯃꯃꯥꯟꯅꯕ ꯑꯃꯒꯤ ꯃꯌꯨꯝꯗ ꯂꯩꯊꯣꯛꯄꯅꯤ ꯈꯪꯗꯦ ꯑꯗꯨꯒ ꯑꯩꯈꯣꯏꯒꯤ ꯑꯗꯥꯏꯗ ꯑꯗꯨꯝ ꯁꯥꯟꯅꯐꯝꯁꯤꯡ ꯑꯉꯥꯡ ꯑꯣꯏꯔꯤꯉꯩꯀꯥꯟꯒꯤ ꯁꯥꯟꯅꯐꯝꯗꯣ ꯑꯗꯨ ꯁꯥꯟꯅꯔꯒ ꯂꯩꯊꯣꯛꯄꯅꯤ ꯈꯪꯗꯦ ꯑꯗꯨꯝ ꯂꯩꯊꯣꯛꯄ ꯃꯃꯥꯁꯤꯅ ꯃꯥꯁꯦ ꯀꯣꯏꯊꯤ ꯊꯤꯕ ꯂꯥꯛꯇꯣꯏꯅꯦꯕ ꯗꯨꯀꯥꯟꯗ ꯊꯥꯈ꯭ꯔꯒ ꯅꯪ ꯍꯧꯖꯤꯛꯐꯥꯎ ꯍꯜꯂꯛꯇ꯭ꯔꯤꯗꯣ ꯀꯩꯒꯤꯅꯣꯅ ꯃꯥꯁꯤꯅ ꯃꯃꯥ ꯂꯥꯛꯄ ꯎꯕꯁꯦ ꯆꯦꯟꯗꯣꯏꯅꯦꯕ ꯃꯃꯥꯅ ꯃꯥꯁꯦ ꯇꯥꯟꯅꯕ ꯐꯪꯉꯔꯣꯏ ꯃꯃꯥꯁꯤꯅ ꯆꯩꯗꯣ ꯄꯥꯏꯔ ꯃꯆꯤꯟ ꯊꯤꯔꯒ ꯂꯩꯍꯧꯗꯣꯏꯅꯦ ꯖꯒꯠꯀꯤ ꯃꯆꯤꯟ ꯑꯊꯤꯕ ꯋꯥꯍꯩꯉꯩꯁꯦ ꯊꯤꯔꯒ ꯂꯩꯍꯧꯗꯣꯏꯅꯦ ꯅꯨꯃꯤꯗꯥꯡ ꯇꯥꯔꯕꯅꯤꯅ ꯆꯪꯐꯝ ꯂꯩꯇꯦ ꯃꯤꯒꯤ ꯃꯌꯨꯝꯗ ꯍꯥꯏꯗꯤ ꯑꯍꯤꯡ ꯂꯦꯛꯄ ꯌꯥꯕꯗꯤ ꯅꯠꯇꯕꯅꯤꯅ ꯃꯥꯁꯦ ꯍꯜꯂꯛꯇꯣꯏꯅꯦꯕꯀꯣ ꯉꯁꯥꯏꯒꯤ ꯃꯃꯥꯅꯗꯤ ꯁꯥꯎꯔ ꯂꯩꯕꯅꯤꯅ ꯃꯃꯥꯅ ꯃꯥꯁꯦ ꯅꯨꯡꯗꯥꯡꯁꯤꯗ ꯑꯃꯨꯛ ꯐꯨꯗꯣꯏꯕ ꯁꯤꯗꯒꯤ ꯀꯣ ꯁꯨꯃꯥꯏꯅ ꯊꯤꯅ ꯐꯨꯕꯁꯤꯗ ꯃꯥꯒꯤ ꯋꯥꯈꯜꯂꯣꯟꯁꯤꯗ ꯑꯃꯨꯛ ꯐꯠꯇꯕ ꯋꯥꯈꯜꯂꯣꯟ ꯑꯃ ꯂꯥꯛꯑꯦ ꯍꯥꯏꯕꯗꯤ ꯗꯨꯀꯥꯟꯗ ꯆꯠꯂꯒ ꯃꯃꯥꯅ ꯂꯩꯌꯣ ꯍꯥꯏꯕ ꯄꯣꯠꯁꯤꯗꯤ ꯂꯩꯔꯕ ꯑꯗꯨꯒ ꯃꯥꯅ ꯆꯥꯅꯤꯡꯉꯤꯕ ꯄꯣꯠ ꯑꯣꯏꯒꯦꯔꯥ ꯆꯥꯅꯤꯡꯗꯕ ꯄꯣꯠ ꯑꯣꯏꯒꯦꯔꯥ ꯗꯨꯀꯥꯟꯗꯒꯤ ꯃꯥꯅ ꯍꯨꯔꯥꯟꯕ ꯍꯥꯏꯗꯤ ꯃꯤꯂꯛ ꯇꯥꯂꯛ ꯌꯦꯡꯉꯒ ꯍꯥꯏꯇꯥꯔꯦ ꯍꯨꯔꯥꯟꯕ ꯌꯥꯕ ꯄꯣꯠ ꯑꯣꯏꯗꯤ ꯃꯥꯁꯦ ꯄꯣꯠ ꯑꯃꯁꯦ ꯍꯨꯔꯥꯜꯂꯒ ꯌꯦꯕ ꯄꯨꯔꯛꯇꯣꯏꯅꯤ ꯗꯨꯀꯥꯟ ꯍꯥꯏꯗꯤ ꯃꯤ ꯆꯤꯟꯕ ꯇꯥꯏꯃꯤꯡ ꯑꯣꯏꯔꯗꯤ ꯁꯨꯃꯥꯏꯅ ꯇꯧꯕꯗꯩ ꯃꯥꯁꯦ ꯀꯃꯥꯏꯅ ꯍꯨꯔꯥꯟꯒꯗꯒꯦꯅ ꯃꯥꯒꯤ ꯄꯨꯟꯁꯤꯁꯦ ꯑꯗꯨꯝ ꯈꯜꯂꯒ ꯂꯥꯛꯑꯦꯕꯀꯣ ꯅꯣꯡꯃ ꯅꯨꯃꯤꯗꯥꯡ ꯑꯃꯅꯦ ꯃꯥꯅ ꯀꯥꯎꯕ ꯉꯝꯗꯕ ꯍꯥꯏꯇꯥꯔꯦꯅꯦ ꯅꯨꯃꯤꯗꯥꯡ ꯑꯃꯁꯤꯗ ꯃꯃꯥꯒ ꯃꯥꯒꯁꯦ ꯌꯥꯝ ꯅꯨꯡꯉꯥꯏꯅ ꯇꯨꯝꯃꯤ ꯆꯥꯛ ꯏꯁꯤꯡ ꯆꯥꯊꯣꯛꯑꯒ ꯌꯥꯝ ꯅꯨꯡꯉꯥꯏꯅ ꯇꯨꯝꯕ ꯃꯇꯝꯁꯤꯗ ꯃꯄꯥꯁꯤꯅ ꯊꯣꯡ ꯊꯤꯜꯂꯒ ꯍꯧꯗꯣꯛꯄꯖꯥꯠꯅꯤꯗ ꯑꯗ ꯃꯥꯗꯤ ꯇꯥꯗꯕꯖꯥꯠꯅꯤ ꯍꯧꯖꯤꯛꯀꯤ ꯅꯨꯄꯥꯁꯤꯗꯤ ꯃꯥꯗꯤ ꯇꯥꯗꯦ ꯑꯗꯨꯝ ꯇꯨꯝꯃꯒ ꯂꯩ ꯃꯃꯥꯁꯤꯒ ꯃꯄꯥꯁꯤꯒ ꯃꯄꯥꯟꯗꯒꯤ ꯑꯋꯥꯏ ꯑꯈꯨꯝ ꯇꯧꯅꯕꯁꯦ ꯃꯥ ꯇꯥꯔꯛꯄ ꯑꯗ ꯃꯥꯁꯦ ꯃꯤꯀꯞ ꯊꯣꯛꯂꯛꯄ ꯍꯥꯏꯇꯥꯔꯦꯅꯦ ꯃꯄꯥꯅ ꯃꯄꯥꯟꯗꯒꯤ ꯃꯃꯥꯅ ꯏꯃꯨꯡꯁꯤꯗꯒꯤ ꯃꯃꯥꯁꯤꯒ ꯃꯄꯥꯁꯤꯒ ꯀꯣ ꯈꯠꯅꯔꯦ ꯊꯣꯡ ꯍꯥꯡꯗꯣꯛꯑꯣꯏ ꯍꯥꯏꯕꯒꯤ ꯃꯄꯥꯁꯤꯅ ꯍꯧꯖꯤꯛꯀꯤ ꯅꯨꯄꯥꯁꯤ ꯃꯃꯤꯡꯁꯦ ꯀꯧꯔꯛꯑꯦ ꯊꯣꯡ ꯍꯥꯡꯗꯣꯛꯎ ꯂꯥꯛꯑꯣꯅ ꯃꯥꯁꯦ ꯀꯨꯝꯊꯒꯦ ꯇꯧꯋꯦ ꯍꯥꯏꯕꯀꯣ ꯃꯃꯥꯁꯤꯅ ꯃꯥꯁꯦ ꯐꯥꯔꯦ ꯀꯩꯗꯧꯕꯩꯅꯣ ꯅꯪ ꯊꯣꯡ ꯍꯥꯡꯗꯣꯛꯇꯣꯏꯗꯣ ꯊꯣꯡ ꯍꯥꯡꯗꯣꯛꯄ ꯌꯥꯔꯣꯏ ꯑꯩꯅ ꯍꯥꯡꯗꯣꯛꯀꯅꯨ ꯍꯥꯏꯗꯤ ꯍꯥꯡꯗꯣꯛꯀꯅꯨ ꯍꯥꯏꯗꯣꯏꯕ ꯃꯃꯥꯁꯤꯅꯀꯣ ꯃꯄꯥꯁꯤꯅ ꯑꯃꯨꯛ ꯃꯄꯥꯟꯗꯒꯤ ꯅꯪ ꯉꯁꯤꯒꯤ ꯅꯨꯃꯤꯠꯇꯨ ꯊꯣꯡꯁꯦ ꯍꯦꯛ ꯍꯥꯡꯗꯣꯔꯛꯇꯕꯗ ꯑꯩꯅ ꯅꯪ ꯀꯩꯗꯧꯒꯦ ꯌꯦꯡꯉꯣ ꯍꯥꯏꯕ ꯍꯥꯏꯇꯥꯔꯦ ꯃꯆꯥꯅꯨꯄꯥꯁꯤꯗ ꯃꯥꯁꯦ ꯌꯥꯝ ꯀꯤꯕ ꯑꯃ ꯐꯥꯎꯋꯦ ꯍꯥꯏꯕ ꯀꯅꯥꯅ ꯍꯥꯏꯕ ꯏꯟꯗꯣꯏꯅꯣꯅ ꯈꯟꯕꯒꯤ ꯃꯉꯣꯟꯗ ꯌꯥꯝꯅ ꯇꯁꯦꯡꯅ ꯃꯥꯁꯦ ꯈꯨꯠꯂꯥꯏ ꯑꯣꯏꯅ ꯁꯤꯖꯤꯟꯅꯕꯤꯕ ꯍꯥꯏꯇꯥꯔꯦꯅꯦ ꯃꯃꯥꯒ ꯃꯄꯥꯒꯅ ꯃꯆꯥꯅꯤ ꯃꯣꯏꯒꯤ ꯃꯆꯥꯅꯤ ꯉꯝꯃꯤ ꯍꯥꯏꯕꯒꯤ ꯃꯑꯣꯡꯗ ꯇꯧꯕꯤꯕ ꯍꯥꯏꯕ ꯇꯥꯔꯦꯀꯣ ꯑꯗꯩ ꯃꯥꯁꯦ ꯀꯤꯃꯟꯗꯅ ꯃꯥꯁꯦ ꯀꯞꯄꯦ ꯍꯥꯏꯕꯀꯣ ꯀꯞꯄꯦꯅ ꯃꯃꯥꯁꯤꯅ ꯑꯃꯨꯛ ꯐꯨꯖꯟꯕ ꯅꯪ ꯀꯩꯗꯧꯕꯩ ꯀꯞꯄꯤꯅꯣ ꯊꯣꯡ ꯍꯥꯡꯗꯣꯛꯀꯅꯣ ꯅꯪ ꯑꯗꯨꯝ ꯂꯩꯌꯨ ꯁꯤꯅꯤ ꯑꯗꯩ ꯃꯄꯥꯁꯤꯅ ꯁꯥꯎꯗꯅ ꯊꯣꯡꯁꯦ ꯅꯝꯈꯥꯏꯗꯅ ꯈꯣꯠꯇꯅ ꯇꯧꯔꯒ ꯊꯣꯡꯒꯤ ꯄꯣꯅꯥꯗꯣ ꯑꯗꯨ ꯈꯔ ꯀꯣꯝꯕ ꯍꯥꯏꯒꯗ꯭ꯔꯥ ꯅꯥꯟꯊꯣꯔꯛꯑꯦꯀꯣ ꯅꯥꯟꯊꯣꯔꯒ ꯊꯣꯡꯁꯦ ꯍꯥꯡꯇꯣꯛꯑꯒ ꯃꯄꯥꯁꯤꯅ ꯀꯥꯡꯒꯟ ꯀꯔꯤ ꯀꯥꯁꯦ ꯐꯣꯏꯗꯠꯂ ꯃꯃꯥꯁꯦ ꯃꯁꯝꯁꯦ ꯁꯣꯔ ꯂꯥꯛꯑꯒ ꯆꯤꯡꯊꯕꯖꯥꯠꯅꯤꯗ ꯃꯥꯁꯤ ꯀꯤꯌꯦꯕ ꯍꯥꯏꯕꯗꯤ ꯃꯣꯏꯕꯥꯅꯤ ꯈꯠꯅꯕꯗ ꯃꯉꯣꯟꯗ ꯀꯩꯁꯨꯝ ꯆꯪꯗꯔꯦ ꯃꯉꯣꯟꯗ ꯐꯨꯕꯤꯔꯛꯀꯗ꯭ꯔꯥ ꯃꯉꯣꯟꯗ ꯇꯥꯏꯅꯔꯛꯀꯗ꯭ꯔꯥ ꯍꯥꯏꯕꯒꯤ ꯋꯥꯈꯜꯂꯣꯟꯁꯤꯗ ꯃꯥꯁꯦ ꯌꯥꯝꯅ ꯅꯨꯡꯉꯥꯏꯖꯗꯕ ꯍꯥꯏꯇꯥꯔꯦꯅꯦ ꯈꯪꯕ꯭ꯔꯥ ꯃꯃꯥꯁꯤꯁꯨ ꯍꯟꯗꯦ ꯑꯄꯥꯏꯄꯣꯟ ꯃꯄꯥꯗ ꯊꯣꯝꯕꯅꯤ ꯈꯪꯗꯦꯗꯣ ꯃꯐꯤ ꯃꯔꯣꯟꯒ ꯒ꯭ꯌꯥꯟꯃꯦꯟ ꯇꯥꯕ ꯅꯠꯇꯦ ꯍꯥꯏꯗꯤ ꯃꯄꯨꯔꯣꯏꯕꯒꯤ ꯐꯤꯔꯣꯜꯅꯤ ꯈꯟꯗꯦ ꯑꯃꯁꯨꯡ ꯃꯥꯒꯤ ꯅꯨꯄꯤꯒꯤ ꯐꯤꯔꯣꯜꯅꯤ ꯈꯪꯗꯕꯤ ꯑꯗ ꯂꯤꯠꯅꯔꯤꯕ ꯐꯨꯔꯤꯠꯀꯁꯦ ꯄꯪꯁꯦꯠꯇ ꯁꯦꯒꯥꯏꯅꯕꯤ ꯑꯗꯨꯛꯀꯤ ꯃꯇꯤꯛ ꯃꯊꯣꯡ ꯆꯥꯗꯕ ꯋꯥꯏꯔꯣꯡ ꯆꯥꯗꯕꯒ ꯍꯥꯏꯅꯗꯥꯏ ꯑꯗꯨꯒꯨꯝꯕ ꯏꯃꯨꯡꯅꯦꯕ ꯃꯣꯏꯁꯦ ꯃꯥꯁꯦ ꯇꯨꯃꯤꯟꯅ ꯀꯞꯄꯒ ꯂꯩꯔꯦꯀꯣ ꯐꯨꯅꯕ ꯌꯥꯕ ꯐꯨꯅꯔꯝꯃꯅꯤ ꯃꯄꯥꯅꯗꯤ ꯅꯨꯄꯥꯅꯤꯅ ꯄꯥꯡꯒꯜꯗꯤ ꯈꯔ ꯀꯜꯂꯤꯗꯅꯀꯣ ꯅꯨꯄꯤꯁꯤꯡꯗꯒꯤ ꯐꯨꯗꯠꯂꯒ ꯊꯅꯝꯃꯅꯤ ꯀꯔꯥꯏ ꯇꯨꯃꯤꯟꯅꯣ ꯑꯗꯨ ꯇꯧꯔꯤꯅꯣ ꯈꯪꯗꯦ ꯃꯄꯥꯁꯤꯅ ꯁꯣꯐꯥꯗ ꯇꯨꯝꯊꯣꯛꯈ꯭ꯔꯅꯤ ꯃꯃꯥꯁꯤꯅ ꯀꯞꯄꯒ ꯃꯃꯥꯁꯤꯅ ꯑꯃꯨꯛ ꯃꯆꯥꯅꯨꯄꯥꯁꯦ ꯇꯥꯏꯅꯔꯅꯤ ꯇꯥꯏꯅꯕꯤ ꯍꯥꯏꯕ ꯅꯨꯃꯤꯠꯁꯤꯁꯨ ꯃꯉꯣꯟꯗ ꯊꯥꯖꯤꯟꯕꯤ ꯍꯥꯏꯌꯦꯕꯀꯣ ꯑꯗꯒꯤ ꯃꯄꯥꯅ ꯅꯪꯅ ꯀꯩꯗꯧꯕꯩ ꯑꯉꯥꯡꯗ ꯐꯨꯔꯤꯅꯣ ꯅꯪ ꯉꯁꯥꯏ ꯊꯣꯡꯗꯣ ꯍꯥꯡꯇꯣꯛꯑꯕꯗꯤ ꯁꯨꯃꯥꯏꯅ ꯇꯧꯈꯤꯗ꯭ꯔꯅ ꯇꯨꯝꯈ꯭ꯔꯕ ꯃꯄꯥꯁꯦ ꯃꯥꯁꯦ ꯍꯧꯒꯠꯂ ꯐꯨꯕꯤ ꯃꯃꯥꯒꯁꯦ ꯅꯍꯤ ꯇꯥꯏ ꯍꯥꯏ ꯃꯥꯁꯨ ꯌꯥꯝ ꯀꯤꯖꯩ ꯍꯥꯏꯌꯦꯕ ꯅꯨꯃꯤꯠꯁꯦ ꯁꯨꯃꯥꯏꯅ ꯇꯧꯈꯤꯕꯗꯩ ꯃꯥꯅ ꯈꯜꯂꯤ ꯑꯩꯅ ꯆꯥꯎꯔꯛꯑꯀꯥꯟꯗ ꯑꯩꯈꯣꯏ ꯃꯥ ꯑꯩꯈꯣꯏ ꯕꯥꯒꯁꯦ ꯑꯝꯇꯪꯗꯤ ꯐꯨꯒꯦꯅ ꯃꯥꯒꯤ ꯃꯀꯣꯛꯁꯤꯗ ꯆꯨꯁꯟꯈꯤꯕ ꯋꯥꯈꯜꯅꯤꯀꯣ ꯐꯠꯇꯕ ꯋꯥꯈꯜꯂꯣꯟ ꯁꯤꯁꯦ ꯃꯥꯅ ꯍꯥꯏꯕꯗ ꯑꯩꯅ ꯁꯤ ꯌꯧꯅ ꯐꯠꯇꯕꯒꯤꯗꯤ ꯑꯣꯏꯔꯝꯒꯗꯕ ꯃꯥꯟꯗꯦ ꯃꯣꯏꯅ ꯇꯧꯅꯔꯤꯕ ꯃꯑꯣꯡ ꯃꯇꯧ ꯃꯣꯏꯅ ꯑꯩꯉꯣꯟꯗ ꯃꯇꯝꯗ ꯄꯤꯈꯤꯕ ꯑꯋꯥꯕ ꯑꯩꯉꯣꯟꯗ ꯀꯤꯍꯟ ꯈꯪꯍꯟꯕ ꯃꯌꯥꯝ ꯑꯃ ꯄꯤꯕꯗꯨꯅ ꯑꯩꯁꯨ ꯋꯥꯈꯜꯁꯦ ꯐꯠꯇꯅ ꯑꯗꯨꯝ ꯈꯟꯈꯤꯕꯒꯤ ꯃꯑꯣꯡꯅꯤ ꯍꯥꯏꯌꯦꯕ ꯁꯨꯃꯥꯏꯅ ꯃꯥꯒꯤ ꯄꯨꯟꯁꯤꯁꯦ ꯁꯨꯝ ꯍꯧꯔꯛꯑꯦ ꯂꯥꯏꯔꯤꯛ ꯇꯝꯕꯁꯦ ꯃꯥꯁꯦ ꯇꯣꯛꯈ꯭ꯔꯦ ꯃꯌꯥꯝꯅꯀꯣ ꯗ꯭ꯔꯦꯁ ꯅꯥꯟꯅ ꯁꯦꯠꯂꯒ ꯂꯥꯛꯄꯀꯣ ꯁ꯭ꯀꯨꯜꯒ ꯆꯠꯄꯁꯦ ꯎꯕꯁꯤꯗ ꯃꯥꯁꯨ ꯆꯠꯅꯤꯡꯉꯦ ꯍꯥꯏ ꯀꯩꯗꯧꯕꯩ ꯆꯠꯅꯤꯡꯉꯣꯏꯗꯣꯏꯅꯣ ꯑꯗꯨꯕꯨ ꯃꯃꯥ ꯃꯄꯥꯅ ꯁ꯭ꯀꯨꯜ ꯐꯤꯁꯦ ꯁꯨꯡꯊꯤꯕꯤꯗꯕꯅꯤꯅ ꯃꯥ ꯎꯄꯥꯏ ꯑꯃ ꯁꯨꯡꯂꯩ ꯂꯩꯈꯤꯗꯕ
Sumaina mase khoi mathong chadana dum hor e dagi mase mina khoi angang mayam si haita lekai mayam dogi pakon sibam mama oire mina ensang habom ja si dagi nang sisima lauru so ko kholu so kan haima lobo chat pa chen ba ko khoi matam da nupam cha jing hai ta ne mo dai gi kaka hoi ke hoina chak chana ra go hidak lobudi kina bai ta na hidak tom to phrimong da hapsalaga nang porakera paisa pike sigi paisa khara sina nangi achapo chajo kholo dang ensang thongbu su pizagi kan harga ko sumaina mase bakon thaba hor e sida ma masa sem harau je paisa su phangba horen ensang hau bu sa de ba har ma se karim khandabi ko hidak lobo ka se ma se chalaga ko hoi purak toini mana de paisa su phangba de gi magi ensang saruka ko si nang charo kholo gan haibasene na yumda charo ro kan ne pirak ko se mayumda pusandabi mayumda pusaladi mama ka mapa ka sina ngaite khana da haido khidro pakhat pane chatho khidro pakhat pane lambi da angaw bai tap tani mathanda asaba poka se pudu chasan bini chaba phangda ma se angaw phai gi tap hingjari haba mama sa se sumaina ma se pakhon chale ko chalaga adum hing ei ma gi punsi se ani mama ga se adum itatatna khanei ma su mama da adum itatatna khummi mapa si di mana ki bari na ma se khum deba ko hai ki jaba do sumaina sum lairak padagi ma se khogi wakhal lama hai tar ai si wahi wata se khatang phajarwe du busi se yamna natai cha daba wari rom do ina puthok pi gi no ba haibadi khogi kitang section bi ona haija bani ai gi si mama ka mapa ga khogi tasingna yumban mari thamba hai tar ne ko yumban mari thamba matam sida tumba matam da phi komna or phi se yaudana tumba matam se hauji ki angang sina uba to punna to minna bani na ma se uba matam sida mai wakhanda kaino na khanbai tarene sumaina ma se ui haeba mama ga mapa gi phajada ba mong mo to si ma se uba sida kaino ne nandi khanba dagi sumaina toina ukhala abani na magi wakhalon da su nupi ma lairadi nupi nupa se sini haiba gi wakhalon ma chorakpam di angang si mana angang oringi sida makok da chugre ba ko ma sumagi lenga oi ba ya ba mi thengna ba se nupi thengna bai dai ne matam dugi ma ga chana ba chehi matang duga nupi ma thengna ma matam ne ma su wakhalama masada khoi ihul lama phaurak pa hai dai ne sumaina ma se phaurak pani na khoi nupim cha sing hai tai ma gi masung ma na bi hai tare ko lekai dugi homin kamina ba sanamina bai tai ma se mina sagi urabani na mina paibe ya da jaga nupi gi haksang da thengbe ya da jaga da ma sek theng ba khot pa tawe ba ma se adai mina phurak pa su yawi adagi magi mathaklon sanari ba jingduna adumai tawi do kaino na phubi ba su yawi adai mama pa da haidok na mama pa na anga oinga digi du kana tambi kholi kaina ga chairak pa adagi yam thi na ngangak pa de phurak pa su yawi ba aduga mongonda phajana sijima phatte na habi bagi mahutne chaibi ba ngak toiba mama pa na su na dumai mingona tawri do kai gino kaina gane pangphu da phuba mangchai da chaiba ngasagi moina tawri ba mongdo mana uba dagi madi matamda ta sengna khangdabina si oi bra haibagi wakhalol mama gi makokta tujagi bane ba ko sumaina ma se pura sumasa da khoi sagi ko ihulama dum phau ki bani na ma se phataba wakhalon se ma se wakhal dum khanba hor e sumaina ko ma je dum nungai taba thabak thodok kaya kya ma se to osu mangon da kaisum ta phawrak tre ba ha ma ri ki ba khotpa khara phawram me dei ma se ki ba haibasima kya phawrak tre lam hen barom da mama sa se dum chatkhre si matam se mapa se sonjale haba matam ni ma se khogi nisha chaba heman bagi masa se among na ba matam dem sati na na ba dei mama du na layeng ge khoki habagi wakhan si su kai khandre mama sina chatning mamai ke de chatli ko moi mama se chatning mamai ke de chatli halakning ba matam da dum halakpa adai karai chatli no khangdabi kha da chalaga wang da chali ne khumambi wang da chala kha da chali ne na khumambi sumaine am tawi chak chara hen ba su yawi ko mapa ga ma ga se chara hen ba su yawi mapa na haidoi ni kari no chabya ba khara por on man talle haidoi ne ba mapa sin ne mana tale ba chei din khang amani khang de lama phuge tau de ma se chak to lam chala abani na ma su mapa se lang thoma chatoi ni phang ba ko dum chagi khot ke ne ni bagi kai ba su khang de mi na cheirak pu yawi ade mi gi arem akha khai tare ne chak mak ta char ma su ma cha jing na lemam ba do ko nang chani hai na trong hak le ga char ga ma ngak le ngai du ni mi gi arem akhak to hui gi da ta ma se dum charak tu ba ma di ma buk thale da na mama pai kem khan de matam du da ma pa nu shi ba ma chem ta phau gi de bu ko
ꯃꯥꯁꯦ ꯑꯗꯨꯝ ꯃꯥꯗꯤ ꯃꯕꯨꯛ ꯊꯟꯇꯣꯛꯑꯒ ꯑꯗꯨꯝ ꯂꯥꯛꯇꯣꯏꯅꯤ ꯃꯄꯥꯁꯤꯅ ꯀꯩꯅꯣ ꯆꯥꯅꯕ ꯈꯔꯗꯤ ꯄꯣꯔꯛꯄ ꯀꯩꯗꯧꯒꯦꯅ ꯍꯪꯕꯁꯤꯗ ꯀꯩꯝꯇ ꯄꯥꯜꯍꯧꯗꯦꯀꯣ ꯍꯩ ꯔꯥ ꯑꯣꯏꯒꯦꯔꯥ ꯑꯃ ꯀꯩꯝꯇ ꯄꯥꯜꯍꯧꯗꯦ ꯀꯩꯝꯇ ꯂꯩꯍꯧꯗꯦꯅ ꯍꯥꯏꯗꯣꯏꯅꯤ ꯃꯄꯥꯅ ꯏꯁꯤꯡ ꯈꯔ ꯊꯛꯀꯦ ꯍꯥꯏꯕ ꯃꯇꯝꯁꯤꯗ ꯃꯥ ꯏꯁꯤꯡꯗꯤ ꯄꯤꯊꯛꯏ ꯍꯥꯏ ꯃꯄꯥꯁꯦ ꯌꯥꯝꯅ ꯁꯣꯜꯂꯦ ꯑꯗꯩ ꯃꯃꯥꯁꯤꯅꯅꯦ ꯍꯜꯂꯛꯑꯒ ꯅꯨꯡꯗꯥꯡꯒꯤ ꯆꯦꯡ ꯆꯥꯛ ꯈꯔ ꯄꯣꯔꯛꯑꯅꯤ ꯃꯃꯥꯁꯤꯅ ꯑꯌꯨꯛꯀꯤ ꯆꯥꯛꯁꯤꯃꯗꯤ ꯃꯣꯏꯁꯦ ꯄꯨꯔꯥ ꯆꯔꯥ ꯍꯦꯜꯂꯦ ꯍꯥꯏꯕ ꯌꯥꯔꯦ ꯑꯌꯨꯛꯁꯤꯃꯗꯤ ꯀꯩꯝꯇ ꯆꯥ ꯐꯪꯗ꯭ꯔꯕ ꯃꯃꯥꯅ ꯆꯦꯡ ꯋꯥꯠꯂꯛꯏꯁꯦ ꯆꯔꯥ ꯋꯥꯠꯂꯛꯄꯅꯤ ꯃꯣꯏꯁꯦ ꯅꯨꯡꯗꯥꯡ ꯆꯥꯔꯤ ꯁꯤꯗꯒꯤ ꯃꯄꯥꯁꯦ ꯌꯥꯝꯅ ꯃꯁꯥ ꯁꯣꯛꯆꯟꯈꯤꯕ ꯖꯥꯠꯅꯤꯗ ꯅꯨꯡꯗꯥꯡꯒꯤ ꯆꯥꯛꯁꯦ ꯃꯃꯥꯅ ꯃꯉꯣꯟꯗ ꯊꯣꯡꯉꯣ ꯍꯥꯏꯗꯣꯏꯅꯦꯕ ꯃꯃꯥꯒꯤ ꯃꯑꯣꯡ ꯃꯇꯧꯁꯦ ꯁꯤꯗꯒꯤ ꯈꯔ ꯍꯣꯡꯉꯛꯄꯒꯤ ꯃꯃꯤ ꯑꯃ ꯇꯥꯏ ꯃꯃꯥꯁꯦ ꯑꯩꯈꯣꯏꯒꯤ ꯋꯥꯈꯜ ꯋꯥꯔꯛꯄ ꯉꯝꯗꯕ ꯍꯥꯏꯒꯗ꯭ꯔꯥ ꯃꯥꯒꯤ ꯑꯣꯏꯕ ꯁꯪꯁꯥꯔ ꯑꯃ ꯊꯤꯖꯕ ꯍꯥꯏꯒꯗ꯭ꯔꯥ ꯁꯤꯗ ꯑꯣꯏꯔꯦ ꯃꯥꯒꯤ ꯃꯃꯥꯒꯤ ꯄꯨꯟꯁꯤꯁꯦ ꯁꯤꯗ ꯃꯥꯅ ꯆꯥꯛꯁꯦ ꯊꯣꯡꯕ ꯍꯩꯕꯣꯏ ꯍꯩꯇꯕꯣꯏ ꯊꯣꯡꯗꯣꯏꯕ ꯃꯃꯥꯁꯤꯅꯅꯦ ꯑꯩꯈꯣꯏ ꯑꯃꯨꯛ ꯀꯟꯊꯔꯛꯇꯣꯏꯕ ꯂꯤꯆꯩꯁꯤꯅ ꯆꯥꯛꯇꯣ ꯑꯗꯨꯃꯥꯏꯅ ꯊꯣꯡꯕ꯭ꯔꯥ ꯉꯁꯥꯏꯅ ꯌꯨꯝꯗ ꯅꯨꯃꯤꯠ ꯆꯨꯞꯄ ꯅꯄꯥꯅ ꯆꯥ ꯂꯩꯍꯧꯕꯕꯨ ꯁꯤꯡꯁꯤꯗꯁꯨ ꯂꯧꯁꯜꯂꯝꯗꯦ ꯈꯣꯠꯇꯦꯅ ꯃꯉꯣꯟꯗ ꯆꯩꯕꯤꯕ ꯍꯥꯏꯇꯥꯔꯦꯅꯦ ꯑꯗ ꯆꯩꯕꯅꯤ ꯃꯥꯁꯦ ꯍꯩꯇ ꯊꯣꯡꯉꯒ ꯆꯥꯛ ꯆꯦꯡ ꯆꯪꯕꯒꯁꯦ ꯃꯄꯥꯅꯤ ꯆꯥꯃꯤꯟꯅꯗꯣꯏꯅꯤ ꯑꯗꯩ ꯃꯄꯥꯁꯤꯁꯨꯅꯦ ꯈꯔ ꯆꯥꯔꯝꯃꯒ ꯆꯥꯛꯇꯣ ꯆꯦꯡ ꯆꯪꯕꯅꯦ ꯑꯃꯨꯛ ꯂꯥꯛꯇꯅ ꯂꯪꯊꯣꯔꯛꯇꯣꯏꯕ ꯃꯃꯥꯁꯦ ꯑꯃꯨꯛ ꯈꯠꯅꯗꯣꯏꯕ ꯃꯃꯥꯁꯤꯅ ꯑꯃꯨꯛ ꯃꯄꯥꯁꯤꯅ ꯉꯥꯡꯉꯦ ꯑꯗꯨꯝ ꯋꯥꯍꯩꯁꯦꯀꯣ ꯐꯖꯗꯕ ꯋꯥꯍꯩꯅꯤ ꯅꯊꯤꯕꯣꯡ ꯆꯥꯛꯇꯣ ꯑꯩꯅ ꯄꯨꯕꯤꯔꯛꯏꯗꯣ ꯐꯔꯕꯅꯤ ꯑꯐꯪꯗ ꯈꯔ ꯆꯥꯎ ꯅꯣꯡꯉꯥꯟꯕ ꯅꯨꯃꯤꯠ ꯇꯥꯕꯨ ꯉꯥꯎꯗꯅ ꯐꯩꯗꯅ ꯂꯩꯔꯒ ꯍꯧꯖꯤꯛꯅ ꯐꯝꯁꯦꯟꯅꯔꯒ ꯂꯩꯔꯒ ꯑꯐꯪꯕ ꯈꯔꯁꯦ ꯆꯥꯎ ꯀꯥꯏꯅ ꯃꯃꯥꯁꯤꯅꯁꯨ ꯃꯥꯒꯤ ꯃꯄꯨꯔꯣꯏꯕꯗ ꯁꯨꯃꯥꯏꯅ ꯉꯥꯡꯉꯦ ꯃꯃꯥꯁꯤꯅꯅꯦ ꯁꯨꯃꯥꯏꯅ ꯇꯧꯔꯒ ꯃꯣꯏꯁꯦ ꯍꯤꯡꯉꯛꯑꯦꯀꯣ ꯑꯌꯨꯛꯁꯤꯃꯗꯤ ꯆꯥꯛꯁꯦ ꯊꯣꯡꯗꯦ ꯅꯨꯡꯗꯥꯡꯒꯤ ꯆꯦꯡ ꯑꯔꯦꯝꯕ ꯈꯔ ꯂꯩꯍꯧꯔꯗꯤ ꯃꯥ ꯊꯣꯡꯉꯦꯕꯀꯣ ꯑꯗꯨꯒ ꯅꯨꯡꯗꯥꯡꯒꯤ ꯃꯃꯥꯅ ꯋꯥꯠꯂꯛꯄ ꯆꯦꯡꯁꯦ ꯁꯤꯁꯤꯃ ꯑꯌꯨꯛꯁꯤꯗ ꯂꯦꯝꯗ꯭ꯔꯒꯗꯤ ꯃꯥꯁꯦ ꯑꯌꯨꯛꯁꯦ ꯆꯥꯛ ꯊꯣꯡꯉꯣꯏꯗꯣꯏꯕ ꯆꯖꯤꯛ ꯂꯦꯝꯍꯧꯔꯒꯅ ꯂꯦꯝꯍꯧꯔꯦ ꯆꯥꯛ ꯊꯣꯡꯕ ꯑꯗꯒꯤ ꯁꯤꯡ ꯐꯧꯗꯣꯛꯄ ꯂꯧꯁꯟꯕꯁꯦ ꯃꯥꯒꯤ ꯃꯊꯧ ꯑꯃ ꯑꯣꯏꯔꯦ ꯃꯣꯏ ꯏꯃꯨꯡꯁꯦ ꯅꯣꯡꯃꯇ ꯑꯩꯈꯣꯏ ꯃꯤꯅ ꯁꯨꯃꯥꯡꯗ ꯂꯥꯏ ꯗꯨꯛ ꯊꯥꯅꯕ ꯌꯥꯆꯪꯕꯒꯤ ꯗꯨꯛ ꯊꯥꯅꯕꯁꯦ ꯏꯟꯊꯤ ꯅꯨꯡꯉꯥꯏꯅ ꯊꯥꯗꯦ ꯃꯃꯥꯅ ꯅꯤꯡꯁꯤꯡꯕ ꯅꯨꯃꯤꯠꯇꯒ ꯑꯩꯈꯣꯏ ꯏꯃꯨꯡꯒꯤ ꯅꯨꯃꯤꯗꯥꯡ ꯋꯥꯏꯔꯝ ꯁꯟꯙ꯭ꯌꯥꯋꯥꯏꯒꯤ ꯂꯥꯏꯗꯨꯛ ꯊꯥꯟꯕꯁꯦ ꯁꯤꯗꯤ ꯈꯔ ꯊꯥꯒꯗ꯭ꯔꯥ ꯃꯣꯏꯒꯤ ꯏꯃꯨꯡꯁꯦ ꯌꯥꯝꯅ ꯀꯩꯅꯣ ꯇꯧꯕꯗꯤ ꯅꯠꯇꯦꯕ ꯃꯥꯅ ꯈꯪꯉꯛꯄꯗ ꯂꯧꯗꯤ ꯂꯩꯔꯝꯗꯦ ꯍꯥꯏ ꯃꯣꯏꯁꯦ ꯏꯪꯈꯣꯜ ꯈꯔꯗꯤ ꯂꯩ ꯏꯪꯈꯣꯜꯁꯤꯗ ꯄꯣꯠ ꯆꯩ ꯃꯆꯦꯠ ꯑꯃ ꯊꯥꯖꯤꯟꯒꯦ ꯍꯥꯏꯕꯒꯤ ꯋꯥꯈꯜꯁꯤꯃ ꯁꯨꯡꯂꯩ ꯂꯩꯇꯦ ꯃꯥꯅ ꯈꯪꯉꯛꯄꯗ ꯃꯣꯏ ꯏꯪꯈꯣꯜꯁꯦ ꯑꯩꯈꯣꯏꯒꯤ ꯊꯥꯗꯤ ꯊꯥꯏ ꯑꯗꯨꯒ ꯊꯑꯣꯏꯅ ꯐꯖꯅ ꯃꯤꯗꯤ ꯆꯍꯤ ꯈꯨꯗꯤꯡꯒꯤ ꯏꯪꯈꯣꯜꯁꯦ ꯀꯣꯕꯤ ꯊꯥꯕ ꯍꯪꯒꯥꯝ ꯊꯥꯕꯀꯣ ꯍꯧꯖꯤꯛ ꯀꯩꯅꯣ ꯃꯇꯝꯁꯤꯒꯤ ꯍꯥꯏꯇꯥꯔꯦꯅꯦ ꯑꯗꯒꯤ ꯁꯧꯒ꯭ꯔꯤ ꯊꯥꯕ ꯑꯗꯒꯤ ꯃꯌꯥꯝ ꯂꯩꯗꯅ ꯌꯦꯟꯗꯦꯝ ꯊꯥꯕ ꯑꯗꯨꯃꯥꯏꯅ ꯁꯤꯖꯟ ꯅꯥꯏꯅ ꯄꯣꯠ ꯊꯥꯕꯁꯦ ꯃꯣꯏ ꯃꯃꯥꯁꯦ ꯁꯨꯡꯊꯥ ꯊꯥꯗꯦ ꯃꯃꯥꯁꯦ ꯁꯤꯗꯒꯤ ꯌꯥꯝꯅ ꯅꯥꯟꯅ ꯆꯠꯄ ꯍꯧꯔꯛꯑꯦ ꯃꯃꯥꯅ ꯆꯠꯂꯤꯁꯦ ꯂꯂꯣꯟꯕꯅꯦꯕꯀꯣ ꯄꯣꯠ ꯇꯤꯛꯑꯒ ꯂꯂꯣꯟꯕ ꯆꯠꯂꯤꯁꯤꯅ ꯑꯩꯈꯣꯏꯒꯤ ꯁ꯭ꯋꯥꯏꯗꯒꯤ ꯇꯦꯛꯇꯦ ꯃꯥꯗꯤ ꯕꯖꯥꯔꯗꯒꯤ ꯑꯗꯨꯝ ꯇꯦꯛꯑꯒ ꯕꯖꯥꯔꯗ ꯌꯣꯜꯂꯦꯅ ꯈꯨꯝꯃꯦ ꯅꯨꯃꯤꯠ ꯆꯨꯞꯄꯗꯤ ꯃꯃꯥꯅ ꯂꯪꯊꯣꯛꯑ ꯊꯅꯝꯗꯣꯏꯁꯦ ꯁꯤꯗ ꯃꯃꯥꯅ ꯍꯜꯂꯛꯄꯗ ꯐꯨꯗꯅꯕ ꯃꯑꯣꯡꯁꯦ ꯃꯥꯒꯤ ꯃꯊꯧꯁꯦ ꯀꯔꯤ ꯑꯣꯏꯒꯦ ꯍꯥꯏꯕ ꯃꯇꯝꯁꯤꯗ ꯁꯤꯡꯁꯦ ꯀꯪꯍꯜꯂꯦꯗꯅ ꯅꯨꯡꯗꯥꯡ ꯊꯣꯡꯅꯕ ꯁꯤꯡꯁꯦ ꯀꯪꯍꯟꯕ ꯂꯩꯇ꯭ꯔꯒꯅ ꯊꯤꯕ ꯃꯣꯏ ꯃꯇꯝꯗꯗꯤ ꯑꯗꯨꯝ ꯋꯥꯔꯛꯁꯦ ꯌꯥꯝ ꯀꯟꯅ ꯃꯔꯥꯡ ꯀꯥꯏꯔꯝꯃꯦ ꯍꯥꯏꯕꯀꯣ ꯃꯅꯤꯡꯗ ꯋꯥꯔꯛ ꯑꯗꯨꯝ ꯂꯩꯕ ꯋꯥꯔꯛꯁꯤꯗ ꯆꯠꯂꯒ ꯃꯥꯅ ꯁꯤꯡꯁꯦ ꯊꯤꯗꯣꯏꯕ ꯑꯗꯨꯒ ꯃꯤꯜꯗꯒꯤ ꯋꯥꯏ ꯈꯔ ꯄꯦꯛꯇꯣꯏꯕ ꯅꯨꯡꯗꯥꯡ ꯆꯥꯛ ꯊꯣꯡꯅꯕ ꯃꯥꯅ ꯐꯨꯗꯅꯕ ꯁꯤꯒꯤ ꯄꯣꯠꯁꯤꯃ ꯂꯩꯔꯦꯗꯅ ꯑꯗꯩ ꯏꯁꯤꯡ ꯕꯥꯔꯇꯤꯟ ꯑꯃ ꯁꯣꯛꯀꯕ ꯏꯁꯤꯡ ꯕꯥꯔꯇꯤꯟ ꯄꯨꯈ꯭ꯔꯤꯗꯩ ꯁꯣꯛꯄꯁꯤꯅꯦ ꯊꯛꯁꯨ ꯊꯛꯅꯗꯣꯏꯅꯤ ꯆꯥꯛꯁꯨ ꯊꯣꯡꯅꯗꯣꯏꯅꯤ ꯊꯥꯏꯅꯗꯤ ꯐꯤꯖꯤꯒ꯭ꯔꯤ ꯍꯥꯏꯕ꯭ꯔꯥ ꯑꯗꯨꯗꯣ ꯐꯖꯅ ꯑꯩꯈꯣꯏꯒꯤ ꯕ꯭ꯔꯥꯏꯠꯇ ꯑꯣꯏꯔꯣ ꯑꯗꯩ ꯀꯣꯟꯗ ꯑꯣꯏꯔꯣ ꯍꯥꯏꯔꯒ ꯑꯩꯈꯣꯏ ꯐꯝꯍꯜꯂꯒ ꯏꯁꯤꯡꯁꯦ ꯊꯛꯅ ꯆꯥꯅꯔꯝꯃꯤꯗꯅꯀꯣ ꯊꯥꯏꯅꯉꯥꯏ ꯃꯇꯝꯗ ꯑꯗꯨꯒꯤ ꯃꯇꯝꯗꯁꯨ ꯃꯣꯏꯁꯦ ꯑꯗꯨꯃꯥꯏꯅ ꯇꯧꯔꯛꯇꯦ ꯁꯨꯞꯅꯇꯒꯤ ꯕꯥꯔꯇꯤꯟꯗꯩ ꯀꯪꯈꯠꯂꯒꯅꯦ ꯊꯝꯕ ꯏꯁꯤꯡꯗꯣ ꯑꯗꯨꯅ ꯂꯣꯏꯅ ꯁꯤꯖꯤꯟꯅꯩ ꯍꯥꯏꯌꯦꯕꯀꯣ ꯃꯃꯥꯅ ꯍꯜꯂꯛꯄ ꯃꯃꯥꯒꯤ ꯁꯦꯡꯒꯥꯎꯗꯩ ꯃꯥꯁꯦ ꯄꯩꯁꯥ ꯈꯔ ꯍꯨꯔꯥꯟꯕ ꯇꯝꯃꯦ ꯃꯈꯨꯠꯇ ꯄꯩꯁꯥꯈꯔꯗꯤ ꯄꯥꯏ ꯑꯗꯨꯅ ꯃꯃꯥꯅ ꯆꯠꯈ꯭ꯔꯕ ꯃꯇꯝꯁꯤꯗ ꯃꯥꯅ ꯌꯨꯝꯗ ꯂꯩꯍꯧꯗꯣꯏꯅꯤ ꯃꯥꯅ ꯆꯥꯅꯤꯡꯕ ꯃꯇꯝꯗ ꯆꯥꯕ ꯁꯨꯃꯥꯏꯅ ꯃꯥꯁꯦ ꯍꯤꯡꯉꯛꯑꯦ ꯑꯗ ꯄꯩꯁꯥ ꯈꯔ ꯄꯥꯏꯕ ꯃꯇꯝꯁꯤꯗ ꯃꯥꯅ ꯅꯣꯡꯃꯅꯦ ꯌꯥꯝꯅ ꯐꯠꯇꯕ ꯊꯕꯛ ꯑꯃ ꯇꯧꯗꯣꯏꯁꯦ ꯁꯤꯗꯅꯦ ꯍꯥꯏꯌꯦꯕꯀோ ꯁꯤꯗ ꯀꯃꯥꯏꯅ ꯇꯧꯒꯦꯗ ꯃꯥꯁꯦ ꯅꯨꯃꯤꯠꯌꯨꯡꯕꯁꯤꯗ ꯀꯣꯏꯆꯠ ꯆꯠꯂꯒ ꯑꯗꯨꯝ ꯂꯩꯕ ꯍꯥꯏꯇꯥꯔꯦꯅꯦ ꯀꯣꯏꯆꯠ ꯆꯠꯂꯒ ꯑꯩꯈꯣꯏꯒꯤ ꯃꯦꯃꯥꯟ ꯇꯥꯗꯕꯤꯗ ꯃꯁꯥꯗꯣ ꯀꯣꯏꯐꯝ ꯂꯥꯡꯐꯝ ꯂꯩꯇꯕꯒꯤ ꯀꯣꯏꯆꯠ ꯆꯠꯂꯒ ꯅꯨꯃꯤꯠ ꯆꯞ ꯌꯨꯡꯕ ꯃꯇꯝꯁꯤꯗ ꯂꯩꯕ ꯃꯇꯝꯁꯤꯗ ꯑꯦꯛꯖꯥꯝ ꯍꯟꯖꯔꯛꯄ ꯅꯨꯄꯤ ꯃꯆꯥ ꯑꯃ ꯃꯣꯏ ꯂꯩꯀꯥꯏꯒꯤ ꯅꯨꯄꯤ ꯃꯆꯥ ꯑꯃ ꯃꯥꯅ ꯈꯔꯗꯤ ꯍꯜꯂꯦ ꯑꯗ ꯃꯥꯅ ꯉꯁꯥꯏꯒꯤ ꯑꯩꯈꯣꯏ ꯐꯠꯇꯕ ꯊꯕꯛꯇꯣ ꯑꯗꯨꯝ ꯍꯩꯅꯈꯤꯕ ꯎꯈꯤꯕꯅꯤꯅ ꯃꯥꯅ ꯆꯥꯟꯁ ꯑꯃ ꯌꯦꯡꯕ ꯎꯕꯗꯣ ꯁꯤ ꯅꯨꯄꯤꯁꯤꯗꯤ ꯀꯥꯏꯅꯒ ꯈꯟꯕ ꯐꯠꯇꯕ ꯋꯥꯈꯜꯂꯣꯟ ꯑꯃꯈꯛꯇ ꯆꯨꯈꯤꯕꯒꯤ ꯃꯥꯅ ꯃꯤꯒꯤ ꯃꯆꯥꯅꯨꯄꯤꯗꯣ ꯋꯥꯔꯤ ꯁꯥꯟꯅꯕ ꯍꯧꯖꯤꯜꯂꯒ ꯀꯩꯅꯣꯝꯃ ꯌꯦꯡꯍꯟꯒꯦ ꯂꯥꯛꯑꯣꯅ ꯍꯥꯏꯅ ꯃꯥꯁꯦ ꯄꯨꯔꯦ ꯅꯨꯄꯤ ꯃꯆꯥꯗꯨꯁꯨ ꯄꯪꯕꯣꯏ ꯀꯩꯕꯣꯏ ꯂꯩꯀꯥꯏꯒꯤ ꯃꯕꯨꯡꯅꯤꯅꯀꯣ ꯀꯔꯤ ꯐꯠꯇꯕꯕꯨ ꯈꯜꯂꯨꯗꯣꯏꯅꯣ ꯃꯇꯝꯗꯨꯗ ꯑꯗꯨꯃꯥꯏꯅ ꯈꯟꯕꯗꯤ ꯃꯥꯁꯦ ꯃꯇꯨꯡ ꯏꯟꯅꯖꯔ ꯃꯥꯅ ꯑꯩꯈꯣꯏꯒꯤ ꯑꯁꯣꯡꯕ ꯃꯐꯝ ꯑꯃꯗ ꯃꯥꯁꯦ ꯄꯨꯁꯜꯂꯦꯕꯀꯣ ꯃꯇꯝꯗ ꯃꯉꯣꯟꯗ ꯐꯥꯎꯔꯛꯄ ꯋꯥꯈꯜꯅꯦ ꯄꯨꯁꯟꯕꯤꯔꯦ ꯑꯗꯩ ꯁꯤꯗꯒꯤ ꯅꯨꯄꯤ ꯃꯆꯥꯁꯤꯡꯅ ꯃꯥꯁꯦ ꯀꯤꯖꯕ ꯈꯔ ꯐꯥꯎꯔꯛꯄꯖꯥꯠꯅꯤ ꯑꯩ ꯁꯤꯗ ꯆꯪꯕꯗꯤ ꯀꯤꯖꯩꯌꯦ ꯍꯥꯏꯕ ꯑꯗꯩ ꯃꯥꯅ
sida leire na haijanare ko kaisu leita posi man aini yeng hange haibado sida leire na haijanare ai yengaroi chatlage na hai man mi macha ji man pharaga haidare ne adum nampu sapu da haidare ne admaina fataba thabak se tawge do ji da nupisina lawrak pai ta angabe lawraga mase chengi bako chengi mase pakhatle hai haidi ngaktang dugi fatawa khalon khangra ju e mase chengi ma pala kanda asi phugadra ne kaina khambali mase lolaga leire numisida mapas tok tabi mase mayumda chele edana kanga makhasa mase numi chupam lole da ngahak leiraga ko phatna kuina leiraba matam sida khogi hojiki mana fataba thabak tawruge na tawruba nupidugi mapala aga hojiki nupa siji mapa na cha nupa leibra nang mama konda ada leibani changaga thiu sini mapa sisu ko changa ko thi re ni mase kachilama do ko sai kanga makha da tasalaga mase yam kin lole mai mi se kaura ga thirak pani mase kibe he mangi de mase phuro drana pakhat pa mana tawruba fataba thabak tu di khangja de bi man tawri se kawya ba kormaga chakre mase thiba phangda ba de ko se mase ne na khara tae ba di mongonda phubi ga da phudare na smaina khanjabado sigi numisima hawgre ko mongonda do nini humni leraga madi kauthoki ba angang ina ngasai aina smaina phattaba taw ge na khalubado moi mapa na si phuni ko gaise nini humni makti masaji mi hunje dang chonghamaga ne aisi bu thengna gadra kaina khanjabado masada tu angang ni nung kauthoki ba de gi nongma nini humni muk leraga hojiki nupim cha do ko adugi mapa se thengnara ma se mana je paraga chingjela kansida mongonda wase hangi kaidoboina ma matamda minamba khume minamba wa hai ba aidi monda sida kaino mayeng hange tawbani khopani na adai mi gidi macha da sobani na mi mangda so wa lawbu su tanbani na nupim cha di mapa du ma se khara phuraga thadore hai matungna na dwain hek tawba nang kaidogi yengu kaina hairaga mase dwaina phudoki bidi wai sangbado adi chaina da monda yam kana na ba chaina oi ki hai ba adi mama na mapa na ngai ta phubiraga da leibani na monda di chaina do sikatang na ba jibo kaina be khanba adudagi mase kogi ngasai mogi kakajing ko ngasai gi chak chana ba da monda he pakhon thaba kakajing je moina bu chana ga da ba male ba hidak lobo se monda he tha hale ba hidak lobo se than ba sinda masu poto sum toina lawsala abina mahause kamai tawjano ana mase yengningba phawre yengningba ma phawrak pasta poche puraga la anga ko mana matam duda madi phatabagi wakhalon ngangta makota churabani matam du mana khogi purai hidak to lokthoga mana khaido thakku suyai hai badubu chereng do segai gradi moina engonda mogi ensang ahawu ju pijar oi de pakhon thara engonda paisa phangbuse sisu phangoi ko na sigi wakhal amadi mongoda leijabani na mana adumakti tawdraga mana moi kakajing sidai sise noi how brain hange ko hidak se how brain ade kharna amuk khume hai ko moi chakchana ri ba party shamthi how grajan he nang su thakiro ka man hara hoi hai bajan kharma he thaunu anga thakya po na te sidi hidak ni ko yamna khagra po ni na ba phana ba ni kaina mon da khumbi ba su yawe mana thake na hai ba se khitang ing halu kaino anga ni na hai ma se yeng halle ba yeng ta se yamna khai hai ko khara ma se oge dawe insang khara pije hai monda hai orak tana ba hai tare ne ko insang khara pijabi te magi insang sok to pura aga ma se mayum do go haidi dum nungai ta dum mapa du na dum solaga naraga hinga wawa inge hai tare hinga sam ille pra mo labadi moi pra khoi keno mane hai tare ne moi si pra sangsara mane nungai ta na ma hinjang se pura aga chak se ga man mapa se khara pijabi mana khara chare mapa se mina jo haina pa se no mo to iru jo tho na ma ga nang ga se sono chu ba mali ni nang su na ma da na sono chu ne noi na ma do na tori tu na kaina ga mai ni hai ba mina sumaina ngang bi ba se ma jam nungai te mama da chai ba gi nungai ta ba din na ta ba mana khali si na ne koi mangon da su mama mapa ga ma nei ni ha ba se ma mama pa ki ma ong sam oining da ba mama pa se ma ne am phat ta noi ne u ja ba do phat chu phat tri ni da na da ma ne am pam ja da ba ko sumain toi man mapa se iru ja jira na hai ba jan da mapa se ju luja je na har ga luja ba di angang oiri bani na mapa do saugat pa chingkhat pa di hek ngam da mi na di na pa da iru ja tho u kan hai ba da mapa se iru ja thokning ba khoning ba di man ta we ba ko ban matam ga leiba matam se ban gumba kai gumba leiba matam se mama sina ne mapa se khoi iru ja thok pi ke kai na ge khan da bai ta ne adum
ꯇꯨꯝꯃꯒ ꯂꯩꯕ ꯑꯗꯒꯤ ꯃꯣꯏꯒꯤ ꯀꯥꯡꯒꯁꯤꯗꯀꯣ ꯃꯃꯥꯁꯤꯗꯅꯦ ꯀ꯭ꯋꯥ ꯃꯍꯤ ꯈꯔ ꯑꯣꯞꯁꯟ ꯀꯣ ꯃꯣꯏ ꯀꯥꯡꯒꯁꯦ ꯑꯗꯒꯤ ꯇꯨꯝꯕꯁꯤꯗꯁꯨꯅꯦ ꯃꯥꯁꯤꯅꯁꯨ ꯑꯁ ꯌꯥꯝ ꯂꯩ ꯍꯥꯏꯌꯦ ꯑꯍꯤꯡꯒꯤ ꯃꯇꯝꯗ ꯃꯥꯒ ꯀꯥꯡꯒꯅ ꯇꯥꯟꯅꯔꯛꯄꯗ ꯅꯣꯡꯃꯇ ꯑꯍꯤꯡꯁꯤꯃ ꯅꯦꯅꯥ ꯇꯥꯅ ꯇꯨꯝꯕ ꯐꯪꯗꯦ ꯍꯥꯏ ꯌꯥꯝ ꯃꯣꯠꯄ ꯍꯥꯏꯇꯥꯔꯦꯅꯦ ꯑꯩꯈꯣꯏꯒꯤ ꯉꯥꯛꯇꯪ ꯎꯏꯔꯨꯝ ꯇꯨꯝꯃꯝꯃꯅꯤꯗꯅ ꯑꯗꯨꯒꯅꯦ ꯍꯥꯒꯠꯆꯩ ꯌꯦꯡꯉꯅ ꯃꯥꯁꯤꯅꯅꯦ 9-10 ꯃꯣꯟ ꯃꯌꯥꯗꯒꯤ ꯃꯣꯝꯄꯥꯛꯁꯤꯗ ꯆꯦꯜꯂꯝꯗꯣꯏꯅꯤ ꯍꯥꯠꯇꯣꯏꯅꯤ ꯑꯍꯤꯡꯒ ꯇꯨꯝꯈꯤꯗꯦ ꯍꯥꯏꯌꯦꯕ ꯃꯥ ꯍꯥꯠꯅꯕ ꯍꯣꯠꯅꯕꯗ ꯌꯥꯝꯅ ꯃꯣꯠꯄ ꯍꯥꯏꯇꯥꯔꯦꯅꯦ ꯃꯣꯏ ꯏꯃꯨꯡꯁꯦ ꯁꯨꯃꯥꯏꯅ ꯍꯤꯡꯉꯛꯏ ꯃꯥꯒꯤ ꯄꯨꯟꯁꯤꯁꯦ ꯃꯥꯅꯗꯤ ꯍꯦꯛ ꯃꯥꯕꯨ ꯅꯨꯡꯁꯤꯕꯤꯕꯀꯣ ꯍꯥꯏꯗꯤ ꯂꯩꯀꯥꯏꯗꯨꯗ ꯃꯥꯕꯨ ꯈꯔ ꯒ꯭ꯌꯥꯟ ꯇꯥꯅꯕ ꯍꯥꯏꯕꯤꯕ ꯑꯐꯕ ꯃꯤꯁꯨ ꯃꯔꯩꯗꯅ ꯑꯗꯨꯃꯥꯏꯅꯁꯨ ꯍꯥꯏꯕꯤꯔꯛꯏ ꯁꯨꯃꯥꯏꯅ ꯂꯩꯌꯨ ꯅꯁꯥꯗꯣ ꯃꯣꯠꯀꯅꯨ ꯅꯄꯥꯗꯣ ꯁꯨꯃꯥꯏꯅ ꯇꯧꯕꯤꯌꯨ ꯀꯥꯏꯅꯒ ꯑꯦꯟꯁꯥꯡꯃꯛꯇ ꯄꯤꯔꯛꯑꯁꯨ ꯆꯥꯛꯃꯛꯇ ꯄꯤꯔꯛꯑꯁꯨ ꯃꯣꯏꯅ ꯆꯥꯗ꯭ꯔꯤꯕ ꯂꯦꯝꯗꯕ ꯑꯐꯕ ꯄꯣꯠ ꯄꯤꯕꯤꯔꯛꯄꯁꯨ ꯌꯥꯎꯏ ꯅꯣꯡ ꯐꯥꯗꯣꯛ ꯃꯉꯣꯟꯗꯅꯦ ꯃꯥꯅ ꯌꯥꯝ ꯃꯥꯒ ꯃꯁꯨꯡ ꯃꯃꯥꯟꯅꯕ ꯑꯣꯏꯕ ꯑꯃ ꯂꯩ ꯍꯥꯏ ꯃꯣꯏ ꯃꯃꯥꯁꯦ ꯈꯔꯁꯨ ꯐꯠꯇꯦ ꯍꯥꯏꯌꯦꯕꯀꯣ ꯍꯥꯏꯗꯤ ꯑꯔꯦꯝꯕꯁꯦ ꯑꯗꯨꯝ ꯄꯤꯖꯗꯣꯏꯕ ꯂꯦꯝꯗ꯭ꯔꯕ ꯄꯣꯠꯁꯦ ꯑꯩꯈꯣꯏꯒꯤ ꯈꯤꯇꯪ ꯈꯛꯀ ꯂꯦꯝꯕꯁꯦ ꯈꯤꯇꯪ ꯈꯛꯇꯨꯒꯤ ꯂꯥꯛꯑꯣ ꯀꯩꯅꯣꯝꯃ ꯆꯥꯔꯣ ꯂꯥꯛꯑꯣ ꯑꯍꯥꯎꯕꯅꯦ ꯀꯥꯏꯅ ꯀꯧꯔꯤꯗꯅ ꯑꯗꯨꯒꯅꯦ ꯆꯥꯗꯣꯏꯅꯤ ꯆꯥꯔꯒꯅꯦ ꯃꯆꯥꯅ ꯆꯥꯔꯤꯕ ꯀꯣꯟꯗꯣ ꯐꯦꯡꯍꯜꯂꯝꯗꯣꯏꯕ ꯃꯥꯅ ꯍꯧꯖꯤꯛꯀꯤ ꯃꯤꯒꯤ ꯀꯣꯟꯁꯦ ꯐꯦꯡꯕꯤꯕ ꯍꯥꯏꯇꯥꯔꯦ ꯆꯥꯔꯒ ꯃꯤꯅ ꯆꯥꯅꯤꯡꯗ꯭ꯔꯕ ꯄꯣꯠ ꯂꯪꯊꯣꯔꯛꯑꯕ ꯄꯨꯝꯂꯤ ꯁꯥꯔꯤ ꯇꯧꯕꯀꯣ ꯑꯗꯨꯒꯨꯝꯕ ꯄꯣꯠꯁꯦ ꯌꯥꯝ ꯆꯥꯔꯤ ꯃꯤꯒꯤ ꯗꯦꯕ ꯀꯔꯃ ꯑꯩꯈꯣꯏ ꯂꯨꯍꯣꯡ ꯀꯩꯍꯣꯡꯕꯒꯤ ꯍꯩꯖꯤꯡꯄꯣꯠꯀ ꯊꯣꯛꯄ ꯂꯩꯗꯅ ꯁꯤꯗ ꯂꯨꯍꯣꯡꯉꯕ ꯃꯇꯨꯡꯗꯒ ꯍꯩꯖꯤꯡꯄꯣꯠꯀꯤ ꯂꯦꯝꯍꯧꯕ ꯑꯩꯈꯣꯏꯒꯤ ꯃꯅꯝ ꯈꯔ ꯅꯝꯂꯤ ꯇꯧꯕ ꯆꯤꯂꯤ ꯇꯧꯕꯁꯦ ꯂꯥꯛꯑꯣ ꯁꯤ ꯑꯆꯥꯄꯣꯠ ꯆꯥꯔꯣ ꯍꯥꯏ ꯃꯉꯣꯟꯗ ꯄꯤꯔꯛꯇꯣꯏꯅꯤ ꯄꯩꯉꯩꯒ ꯄꯤꯔꯛꯇꯣꯏꯅꯤ ꯃꯥꯅ ꯌꯥꯝꯃꯦꯅ ꯍꯔꯥꯎꯔꯒꯅꯦ ꯃꯄꯥꯏ ꯃꯅꯥꯛꯁꯤꯗ ꯄꯣꯔꯛꯇꯣꯏꯕ ꯃꯄꯥ ꯃꯣꯏꯕꯥꯅꯤ ꯑꯐꯕ ꯈꯜꯂꯒ ꯆꯥꯃꯤꯟꯅꯗꯣꯏꯕ ꯃꯣꯏꯁꯦ ꯁꯥꯒꯤ ꯇꯥꯏꯞꯇ ꯍꯥꯏꯇꯥꯔꯦꯅꯦ ꯑꯩꯈꯣꯏ ꯁꯥꯒꯤ ꯇꯥꯏꯞꯇ ꯑꯄꯨꯝꯕ ꯁꯥ ꯃꯦꯟꯃꯥꯟ ꯇꯥꯗꯅ ꯌꯥꯝ ꯆꯥꯔꯛꯏ ꯃꯣꯏꯒꯤ ꯄꯨꯟꯁꯤꯁꯦ ꯃꯥꯒꯤ ꯃꯊꯧꯁꯤꯅ ꯃꯤꯒꯤ ꯄꯥꯈꯣꯟ ꯆꯠꯂꯒ ꯑꯔꯦꯝꯕ ꯈꯔ ꯆꯥꯔꯛꯄꯁꯤꯅ ꯁꯤꯅ ꯃꯥꯒꯤ ꯄꯨꯟꯁꯤ ꯑꯣꯏꯔꯛꯑꯦ ꯃꯃꯥꯅꯒꯅꯦ ꯅꯣꯡ ꯐꯥꯗꯣꯛꯀ ꯉꯥꯒ ꯂꯩꯔꯛꯄꯁꯦ ꯌꯥꯝ ꯍꯔꯥꯎꯋꯦ ꯍꯥꯏꯌꯦ ꯃꯃꯥꯁꯤꯅ ꯅꯣꯡ ꯐꯥꯗꯣꯛꯀ ꯂꯩꯕꯤꯔꯛꯇꯣꯏꯅꯤ ꯉꯥꯒꯁꯦ ꯍꯥꯏꯗꯤ ꯁꯦꯜ ꯇꯣꯡꯕ ꯃꯇꯝꯗꯗꯤ ꯍꯦꯛ ꯂꯩꯔꯛꯄ ꯌꯥꯎꯋꯤꯗꯅꯀꯣ ꯃꯃꯥꯁꯦ ꯆꯥꯛ ꯊꯣꯡꯕꯁꯤꯃ ꯑꯗꯨم ꯇꯟꯈ꯭ꯔꯦ ꯍꯥꯏꯗꯤ ꯀꯩꯊꯦꯜ ꯆꯠꯈꯤꯕꯗꯒꯤ ꯑꯩꯈꯣꯏꯒꯤ ꯏꯃꯨꯡꯒꯤ ꯊꯕꯛ ꯏꯪꯈꯥꯡꯁꯦ ꯇꯧꯈꯤꯗ꯭ꯔꯕꯅꯤꯅ ꯃꯃꯥꯁꯦ ꯌꯥꯝ ꯇꯟꯕ ꯍꯥꯏꯇꯥꯔꯦ ꯍꯜꯂꯛꯄꯒ ꯀ꯭ꯋꯥ ꯎꯝꯁꯤꯜꯂꯒ ꯃꯥꯒꯤ ꯀ꯭ꯋꯥꯗꯣ ꯀꯥꯡꯒꯗ ꯃꯍꯤ ꯑꯣꯠꯁꯟꯕ ꯃꯃꯥꯒꯤ ꯃꯊꯧꯁꯦ ꯑꯗꯒꯤ ꯇꯨꯝꯕ ꯆꯪꯈꯤꯕ ꯃꯃꯥꯁꯤꯅꯅꯦ ꯐꯤ ꯁꯨꯕ ꯃꯇꯝꯗ ꯅꯣꯡꯃꯇ ꯃꯆꯥꯒꯤ ꯃꯄꯨꯔꯣꯏꯕꯒꯤ ꯐꯤꯁꯦ ꯌꯥꯎꯈꯤꯗꯦ ꯃꯥꯒꯤ ꯀꯩꯊꯦꯜ ꯆꯠꯄꯗ ꯁꯦꯠꯅꯕ ꯐꯤꯔꯣꯜꯁꯦ ꯑꯁꯤ ꯁꯨꯅꯤ ꯑꯗꯒꯤ ꯁꯤꯒꯤ ꯃꯇꯝꯁꯤꯗ ꯃꯃꯥꯁꯦ ꯃꯊꯟꯇ ꯇꯨꯝꯈ꯭ꯔꯦ ꯀꯣ ꯃꯄꯥꯒ ꯃꯥꯒ ꯇꯨꯝꯍꯜꯂꯦ ꯃꯄꯥꯅꯅꯦ ꯃꯄꯥꯅ ꯇꯨꯝꯃꯤꯕ ꯐꯤꯔꯣꯜ ꯑꯗꯒꯤ ꯑꯩꯈꯣꯏꯒꯤ ꯃꯣꯝꯄꯥꯛ ꯐꯤꯗꯛꯀꯣ ꯁꯤꯁꯦ ꯅꯣꯡꯃꯇ ꯁꯨꯕꯤꯅꯤ ꯍꯥꯏꯕꯁꯤ ꯃꯃꯥꯁꯤꯅ ꯈꯪꯒꯗ꯭ꯔꯦ ꯃꯃꯥꯒꯤꯕꯨ ꯑꯩꯅꯦ ꯅꯣꯏ ꯅꯄꯥꯅ ꯆꯥꯛ ꯌꯥꯝ ꯃꯣꯠꯂꯤ ꯌꯥꯝ ꯇꯜꯂꯤ ꯁꯨꯗꯣꯛꯎꯀꯣ ꯍꯥꯏꯔꯝꯗꯣꯏꯕ ꯁꯔꯞꯇꯣ ꯁꯤꯗ ꯂꯩꯕꯅꯤ ꯁꯨꯗꯣꯛꯎ ꯃꯉꯣꯟꯗ ꯁꯤꯟꯅꯔꯝꯗꯣꯏꯕ ꯃꯃꯥꯒꯤꯗꯤ ꯃꯥꯅ ꯁꯣꯏꯗꯅꯕ ꯁꯨꯇꯤ ꯍꯥꯏꯗꯤ ꯕꯜ ꯂꯩꯕ ꯃꯇꯝꯗ ꯄꯣꯠ ꯌꯣꯟꯕ ꯆꯠꯇꯕ ꯃꯇꯝꯗ ꯃꯃꯥꯅ ꯁꯣꯏꯗꯅꯕ ꯍꯣꯠꯅꯗꯣꯏꯅꯤ ꯃꯥꯅ ꯃꯄꯥ ꯃꯣꯏꯕꯥꯅꯤꯁꯦ ꯁꯨꯗꯣꯏꯕ ꯑꯉꯥꯡꯅ ꯁꯨꯗꯅ ꯃꯇꯝꯗ ꯀꯌꯥꯝ ꯍꯩꯅ ꯁꯨꯔꯨꯅꯤꯀꯣ ꯃꯥꯅ ꯁꯨꯗꯅ ꯀꯥꯕꯛ ꯁꯨꯔꯅꯤ ꯑꯗꯨꯗꯨꯒ ꯐꯧꯗꯣꯛꯑꯒ ꯃꯊꯛꯇ ꯊꯥꯔꯅꯤ ꯑꯗꯨꯒ ꯇꯨꯃꯤꯟꯅꯔꯅꯤ ꯁꯤꯗꯒꯤ ꯃꯥꯅ ꯃꯄꯥꯁꯦ ꯑꯩꯈꯣꯏꯒꯤ ꯁꯧꯒꯠꯄꯤꯔꯒ ꯍꯥꯏꯇꯥꯔꯦ ꯁꯧꯒꯠꯄꯤꯔꯒ ꯃꯥꯅ ꯃꯈꯣꯡ ꯍꯥꯝꯕꯤꯕ ꯍꯥꯏꯗꯤ ꯃꯥꯒ ꯇꯨꯃꯤꯟꯅꯔꯕꯅꯤꯅ ꯃꯄꯥꯗꯣ ꯁꯨꯝ ꯅꯝꯊꯤꯕꯗꯣ ꯃꯥꯁꯨ ꯍꯩꯅꯗꯕꯗꯣꯀꯣ ꯑꯗꯨ ꯃꯥꯗꯤ ꯂꯨꯅꯤꯡꯕ ꯃꯇꯝꯗ ꯑꯉꯥꯡ ꯑꯣꯏꯕꯅꯤ나 ꯇꯨꯔꯦꯟꯗꯕꯨ ꯑꯣꯏꯔꯣ ꯑꯃꯗꯕꯨ ꯑꯣꯏꯔꯣ ꯆꯨꯞ ꯂꯥꯎꯅ ꯂꯨꯞꯄꯒ ꯑꯗꯨꯝ ꯀꯥꯔꯛꯄ ꯌꯥꯏ ꯃꯄꯥꯗꯤ ꯑꯗꯨꯁꯨ ꯇꯧꯗ꯭ꯔꯕꯅꯤꯅ ꯃꯥꯅ ꯈꯔ ꯒ꯭ꯌꯥꯟ ꯂꯥꯛꯄ ꯍꯥꯏꯇꯥꯔꯦꯅꯦ ꯃꯤꯅꯁꯨ ꯍꯥꯏꯕꯤꯕ ꯅꯄꯥꯗ ꯁꯨꯡꯂꯨ ꯂꯨꯖꯕꯤꯗꯕ꯭ꯔꯥ ꯀꯥꯏꯅ ꯍꯪꯉꯒ ꯏꯔꯨ ꯂꯨꯖꯒꯦ ꯇꯧꯕꯗ ꯑꯩ ꯉꯥꯈꯠꯄ ꯈꯣꯠꯀꯠꯄ ꯉꯝꯗꯦ ꯀꯥꯏꯅ ꯍꯥꯏꯕꯤꯕꯁꯦꯀꯣ ꯑꯗꯨꯝ ꯃꯣꯏ ꯑꯗꯥꯏꯒꯤ ꯃꯇꯝꯗꯨꯗ ꯑꯗꯨꯝ ꯅꯨꯡꯁꯥ ꯌꯥꯝ ꯄꯥꯏꯕ ꯏꯃꯨꯡꯅꯦ ꯍꯥꯏꯌꯦ ꯃꯉꯣꯟꯗꯒꯤꯗꯤ ꯑꯗꯨꯝ ꯑꯍꯟꯅꯦ ꯍꯥꯏꯌꯦꯕꯀꯣ ꯃꯣꯏꯅ ꯗꯗꯥ ꯀꯥꯏꯅ ꯀꯧꯋꯦꯕ ꯑꯗ ꯃꯣꯏꯗꯤ ꯃꯇꯝꯗ ꯀꯣꯂꯦꯖ ꯀꯥꯔꯕꯅꯦ ꯍꯥꯏꯌꯦ ꯀꯣꯂꯦꯖ ꯀꯥꯕꯁꯦ ꯌꯥꯝꯅ ꯃꯣꯏꯗꯤ ꯃꯁꯥ ꯌꯥꯝ ꯅꯥꯟꯅ ꯂꯩꯅꯤ ꯃꯤꯑꯣꯏꯕ ꯍꯥꯏꯕꯁꯦ ꯑꯐꯕꯁꯨ ꯃꯌꯥꯝ ꯂꯩꯌꯦꯕ ꯑꯗ ꯃꯣꯏꯅ ꯃꯁꯥ ꯉꯥꯛꯈꯠꯄꯤꯔꯒꯦ ꯁꯨꯃꯥꯏꯅ ꯂꯨꯖꯧ ꯈꯣꯠꯂꯨ ꯀꯥꯏ ꯍꯪꯒꯣꯏꯅꯤꯡꯉꯥꯏ ꯑꯣꯏꯔꯕ ꯃꯄꯥꯁꯦꯀꯣ ꯃꯥꯅ ꯏꯔꯨꯖꯒꯦꯗꯤ ꯈꯜꯂꯤ ꯑꯗꯣ ꯑꯩ ꯏꯔꯨꯖꯒꯦ ꯇꯧꯏ ꯑꯩꯈꯣꯏ ꯕꯥꯗꯣ ꯑꯩꯅ ꯉꯥꯛꯈꯠꯄ ꯉꯝꯗꯦ ꯀꯥꯏꯅ ꯍꯥꯏꯖꯕꯁꯤꯗꯀꯣ ꯃꯣꯏꯅꯒ ꯂꯥꯛꯄꯤꯗꯅ ꯍꯧꯖꯤꯛꯀꯤ ꯗꯗꯥꯁꯤꯅ ꯂꯥꯛꯄꯤꯗꯅ ꯉꯥꯛꯈꯠꯄꯤꯗꯅ ꯐꯖꯅ ꯁꯦꯡꯅ ꯂꯨꯖꯊꯣꯛꯄꯤꯌꯨ ꯀꯥꯏꯅꯒ ꯁꯨꯃꯥꯏꯅ ꯌꯥꯝꯅ ꯃꯇꯦꯡ ꯄꯥꯡꯕꯤꯕꯁꯨ ꯌꯥꯎꯏ ꯍꯥꯏ ꯌꯥꯝꯅ ꯃꯥꯏ ꯊꯃꯣꯏꯗ ꯑꯁ ꯃꯣꯏꯗꯤ ꯌꯥꯝꯅ ꯐꯩ ꯑꯗꯣ ꯃꯣꯏꯁꯦ ꯌꯥꯝꯅ ꯐꯕꯩꯔꯥ ꯄꯩꯁా ꯄꯥꯏꯔꯤꯁꯦ ꯀꯥꯏꯅ ꯈꯟꯕꯗꯣ ꯃꯥꯒꯤ ꯑꯉꯥꯡ ꯑꯣꯏꯔꯤꯉꯩꯒꯤ ꯃꯀꯣꯛꯇꯨꯗ ꯃꯇꯝꯗꯨꯗ ꯈꯟꯈꯤꯕ ꯋꯥꯈꯜꯂꯣꯟꯅꯦꯕꯀꯣ ꯑꯁ ꯑꯩꯁꯨ ꯑꯐꯕ ꯃꯤ ꯑꯣꯏꯔꯗꯤ ꯑꯩꯈꯣꯏ ꯌꯨꯝꯁꯤꯁꯨ ꯍꯌꯦꯡ ꯁꯨꯃꯥꯏꯅ ꯄꯩꯁా ꯄꯥꯏꯒꯗ꯭ꯔꯥ ꯀꯥꯏ ꯃꯥꯅ ꯍꯧꯖꯤꯛꯀꯤ ꯃꯣꯏꯒꯤ ꯌꯨꯝꯊꯪꯅꯕꯁꯤꯡꯒꯤ ꯗꯗꯥꯗꯣ ꯎꯔꯒ ꯑꯗꯨꯃꯥꯏꯅ ꯈꯟꯖꯈꯤ ꯍꯥꯏ ꯁꯨꯃꯥꯏꯅ ꯁꯨꯝ ꯃꯥꯒꯤ ꯄꯨꯟꯁꯤꯁꯦ ꯂꯦꯜꯂꯤ ꯍꯤꯡꯉꯛꯏ ꯑꯗꯨꯒ ꯃꯄꯥꯁꯨ ꯃꯇꯝꯗꯨꯒꯤ ꯃꯇꯨꯡꯏꯟꯅ ꯇꯥꯏꯕꯪꯄꯥꯟ ꯊꯥꯗꯣꯛꯈꯤ ꯃꯃꯥꯒ ꯈꯛ ꯂꯩꯍꯧꯋꯤ ꯃꯃꯥꯁꯨ ꯃꯃꯥꯒꯤ ꯑꯣꯏꯕ ꯑꯩꯈꯣꯏ ꯀꯩꯊꯦꯜ ꯆꯠꯄ ꯈꯣꯠꯄ ꯑꯗꯨꯝ ꯆꯠꯂꯤ ꯃꯥꯁꯨ ꯃꯥꯒꯤ ꯑꯣꯏꯕ ꯍꯩꯅꯕꯤꯁꯤꯗ ꯑꯗꯨꯝ ꯍꯤꯡꯉꯛꯏ
Manasu mamase kaisu nusidebako mama mangonda ngangmibay saruk toiba nomota nusina ningona wase hairakidre adum mama machagi oiba marise hek mabuk thoki macha oresu nusibagi prem to iphau phauna de manasu mamase nuside manasu mase nusiramoina khalle hai sini magi punsi tangkak amagi wari mi mana phattabase hoi mase adum phatteba yamna phattaba mini hai ko masana mase togi mati phattaba mini adubu aina phattabagi maramse laikai ko samasing nadi khangde adubu ai isana gyan khara taraba matamdadi aina phatrise sumaina ne na haibase mayamdasu kitang khanghan ningi kitang message pibiyon haibadagi aina wari se share tawjarakpani wari se sida losinjare soikilanki ba khudimak mayamna ngakpiyo.